ꯅꯨꯡꯁꯤ ꯋꯥꯈꯜꯗ ꯑꯉꯥꯎꯕ ꯑꯣꯜꯂꯤꯉꯩ ꯀꯅꯥꯅ ꯀꯧꯕꯁꯨ ꯇꯥꯔꯨꯗ꯭ꯔꯤ꯫ ꯅꯤꯡꯊꯦꯝꯒꯤ ꯌꯥꯛꯂꯕ ꯈꯣꯟꯖꯥꯎꯗꯨꯅ ꯅꯥꯀꯣꯡ ꯃꯌꯥꯗꯨꯗ ꯈꯦꯛꯊꯔꯛꯄꯗꯨꯗꯗꯤ ꯉꯥꯟꯕ ꯁꯨꯒꯠꯂꯒ ꯈꯥꯡꯏ꯫ ꯅꯤꯡꯊꯦꯝ ꯃꯥꯁꯨ ꯇꯥꯗ꯭ꯔꯤꯕ ꯃꯈꯩ ꯀꯧꯔꯒꯤ ꯃꯇꯥꯒꯨꯝ ꯑꯃꯨꯛꯁꯨ ꯍꯥꯏꯔꯛꯏ, "ꯑꯣ ꯇꯥꯕ꯭ꯔꯣ? ꯑꯣ ꯇꯥꯕ꯭ꯔꯣ?" ꯉꯥꯟꯕ ꯃꯃꯥꯏꯗꯨ ꯅꯤꯡꯊꯦꯝꯗ ꯐꯠ ꯑꯣꯟꯁꯟ ꯁꯨꯛꯂꯒ ꯈꯨꯝꯃꯤ, "ꯀꯩꯅꯣꯃꯤ, ꯑꯩꯕꯨ ꯅꯥꯀꯣꯡꯒꯁꯤ ꯂꯣꯏꯅꯃꯛ ꯁꯤꯡꯌꯥꯏ ꯌꯩꯔꯤ ꯅꯪꯒꯤ ꯌꯥꯛꯂꯕ ꯈꯣꯟꯖꯦꯜꯗꯨꯅ꯫ ꯅꯤꯡꯊꯦꯝ ꯍꯥꯏꯕ ꯅꯤꯡꯇꯦꯛꯄ!" ꯅꯤꯡꯊꯦꯝꯅ, "ꯁꯛꯇꯥꯁꯤꯒ ꯃꯥꯅ ꯑꯆꯨꯝꯕꯒ ꯁꯥꯗꯅ ꯉꯁꯥꯏꯗꯒꯤ ꯃꯤꯅ ꯅꯨꯡꯁꯪ ꯊꯣꯛꯄ ꯃꯈꯩ ꯃꯥꯕꯨ ꯀꯧꯔꯒ?" ꯉꯥꯟꯕ ꯃꯀꯣꯛꯇ ꯃꯈꯨꯠꯅ ꯅꯥꯜꯂꯒ ꯅꯣꯛꯃꯤ ꯅꯣꯛꯃꯤ ꯍꯥꯏꯔꯛꯏ, "ꯁꯨꯝ ꯋꯥꯈꯜ ꯑꯃꯗ꯫" ꯅꯤꯡꯊꯦꯝꯅ, "ꯑꯣ ꯌꯥꯔꯦ, ꯉꯥꯡꯗꯅ ꯂꯩꯔꯅꯨ꯫ ꯅꯨꯃꯤꯠꯁꯤ ꯀꯣꯛꯇꯣꯜ ꯌꯧꯈ꯭ꯔꯦ꯫ ꯆꯥꯛꯁꯨ ꯂꯥꯝꯕꯅ ꯂꯣꯏꯔꯕꯅꯤ꯫ ꯂꯥꯛꯑꯣ, ꯀꯥꯔꯁꯤ꯫" ꯉꯥꯟꯕ, ꯅꯤꯡꯊꯦꯝ ꯑꯅꯤꯁꯨ ꯃꯤ ꯃꯌꯥꯝꯅ ꯆꯥꯛ ꯆꯥꯔꯤꯕ ꯑꯗꯣꯝꯗ ꯂꯥꯛꯂꯦ꯫ ꯅꯤꯡꯊꯦꯝ ꯍꯣꯏ ꯂꯥꯛꯄ ꯎꯕꯗ ꯊꯣꯏꯕꯤꯁꯅꯥ ꯆꯥꯛꯌꯣꯝ ꯑꯃꯃꯝ ꯄꯤꯗꯨꯅ ꯍꯥꯏꯔꯛꯏ, "ꯁꯦ, ꯇꯥ ꯅꯤꯡꯊꯦꯝ, ꯁꯦ, ꯇꯥ ꯉꯥꯟꯕ, ꯃꯊꯦꯜꯁꯤꯡꯁꯦ ꯍꯥꯎꯇ꯭ꯔꯁꯨ ꯅꯆꯜꯅ ꯍꯩꯇ ꯍꯩꯇ ꯊꯣꯡꯖꯕꯅꯦ, ꯍꯥꯎꯇ꯭ꯔꯁꯨ ꯍꯥꯎꯏ ꯍꯥꯏꯗꯨꯅ ꯆꯥꯕꯤꯌꯨꯀꯣ꯫" ꯉꯥꯟꯕ ꯆꯥꯛꯌꯣꯝ ꯑꯗꯨ ꯂꯧꯅ ꯂꯧꯅ ꯅꯣꯛꯃꯤ ꯅꯣꯛꯃꯤ ꯈꯨꯝꯃꯛꯏ꯫ ꯃꯤꯠꯌꯦꯡꯗꯨꯅ ꯊꯣꯏꯕꯤꯁꯅꯥꯒꯤ ꯅꯥꯀꯜꯗ ꯇꯨꯃꯤꯟ ꯐꯝꯂꯤꯕꯤꯗꯨꯗ ꯌꯦꯡ, "ꯍꯣꯏꯗ, ꯍꯣꯏꯗ, ꯏꯆꯟꯅ ꯊꯣꯡꯕꯕꯨ ꯍꯥꯎꯔꯕꯁꯨ ꯂꯣꯏꯅꯃꯛ ꯆꯥꯔꯅꯤ, ꯍꯥꯎꯇ꯭ꯔꯁꯨ ꯂꯣꯏꯅ ꯆꯥꯔꯅꯤ꯫ ꯀꯣꯅꯦ ꯅꯤꯡꯊꯦꯝ?" ꯅꯤꯡꯊꯦꯝ ꯍꯥꯎꯇꯅ ꯃꯤꯠꯌꯦꯡ ꯑꯃꯗ ꯉꯥꯟꯕꯗ ꯄꯩꯅ ꯌꯦꯡꯅ ꯈꯨꯝꯃꯤ, "ꯍꯣꯏ, ꯍꯣꯏ, ꯇꯥꯗꯅꯕꯨ ꯍꯥꯏꯔꯗꯤ ꯂꯣꯏꯅ ꯆꯥꯔꯅꯤ꯫ ꯑꯗꯨ ꯃꯤꯠꯌꯦꯡ ꯅꯥꯌꯦꯡꯗꯣ ꯃꯤꯃꯥꯡ ꯌꯥꯝ ꯊꯣꯛꯂꯛꯀꯅꯨꯀꯣ, ꯈꯔꯁꯨ ꯂꯦꯝꯕ ꯇꯝꯃꯨ꯫" ꯉꯥꯟꯕ ꯂꯩꯅꯥꯗ ꯌꯦꯡꯂꯝꯕꯗꯒꯤ ꯅꯤꯡꯊꯦꯝꯗ ꯍꯥꯏꯐꯦꯠ ꯑꯃꯨꯛ ꯌꯦꯡꯂꯒ ꯀꯔꯤꯁꯨ ꯍꯥꯏꯗ ꯎꯈꯣꯡ ꯑꯃꯒꯤ ꯃꯈꯥꯗ ꯐꯝꯊ ꯆꯥꯛꯌꯣꯝ ꯑꯗꯨ ꯊꯣꯛꯂꯒ ꯆꯥꯕ ꯍꯧꯈ꯭ꯔꯦ꯫ ꯅꯤꯡꯊꯦꯝꯁꯨ ꯃꯇꯥꯎꯒꯤ ꯅꯥꯀꯜꯗ ꯐꯝꯊ ꯃꯥꯁꯨ ꯆꯥꯛ ꯆꯥꯔꯤ꯫ ꯑꯅꯤꯗꯣ ꯌꯥꯝ ꯍꯥꯎꯅ ꯆꯥꯛꯌꯣꯝ ꯆꯥꯎꯅ ꯆꯥꯎꯅ ꯅꯝꯗꯨꯅ ꯆꯥꯔꯤ꯫ ꯃꯈꯣꯏꯗꯒꯤ ꯈꯖꯤꯛ ꯂꯥꯞꯅ ꯊꯣꯏꯕꯤꯁꯅꯥꯒ ꯂꯩꯅꯥꯒꯁꯨ ꯆꯥꯛ ꯆꯥꯔꯤ꯫ ꯊꯣꯏꯕꯤꯁꯅꯥ ꯇꯨꯃꯤꯟꯅ ꯆꯥꯛ ꯆꯥꯕꯗꯨ ꯍꯩꯅꯗꯕ꯭ꯔꯥ ꯀꯔꯤꯅꯣ ꯋꯥꯔꯤ ꯁꯥꯕ ꯍꯧꯔꯛꯏ꯫ "ꯏꯪꯊꯝꯊꯥꯁꯨ ꯂꯩꯔꯛꯇꯧꯔꯦ꯫ ꯁꯤꯗꯩꯗꯤ ꯌꯥꯎꯁꯪꯁꯨ ꯑꯃꯨꯛ ꯍꯧꯔꯛꯂꯅꯤ꯫ ꯆꯍꯤꯁꯨ ꯁꯨꯝ ꯁꯨꯝ ꯍꯦꯟꯒꯠꯂꯛꯏ꯫ ꯅꯤꯄꯥ ꯑꯃꯠꯇꯅꯁꯨ ꯅꯨꯡꯁꯤ ꯃꯤꯠꯌꯦꯡ ꯌꯦꯡꯂꯛꯇ꯭ꯔꯤ꯫ ꯑꯩꯁꯤꯕꯨ ꯁꯤꯠꯂꯣꯏꯗꯧꯔꯤꯕ꯭ꯔꯥ ꯀꯩꯅꯣꯝ ꯇꯧꯔꯤꯌꯦ꯫" ꯂꯩꯅꯥ ꯆꯥꯛꯀ ꯈꯪꯍꯥ ꯍꯦꯛ ꯍꯥꯏ ꯃꯇꯥꯒꯤ ꯋꯥꯗꯨꯗ꯫ ꯍꯥꯕꯒꯤ ꯑꯍꯝ ꯑꯍꯝ ꯇꯧꯔꯛꯄꯗꯨꯗ ꯁꯣꯝꯗ ꯉꯥꯟꯕ ꯆꯥꯛ ꯆꯥꯔꯝꯕꯗꯒꯤ ꯅꯥꯀꯜꯗ ꯂꯩꯔꯤꯕ ꯏꯁꯤꯡ ꯍꯥꯞꯄ ꯄꯥꯇ꯭ꯔꯗꯨ ꯄꯨꯗꯨꯅ ꯄꯔꯞ ꯄꯔꯞ ꯂꯥꯛꯂꯒ ꯂꯥꯏꯅꯥꯗ ꯐꯠ ꯄꯤꯁꯤꯜꯂꯤ꯫ ꯊꯣꯏꯕꯤꯁꯅꯥ ꯅꯣꯛꯐꯦꯠ ꯇꯧꯅ ꯉꯥꯟꯕꯗ ꯌꯦꯡꯉꯤ꯫ ꯀꯔꯤꯁꯨꯗꯤ ꯍꯣꯏ ꯃꯥꯏ ꯍꯥꯏꯔꯛꯇꯦ꯫ ꯂꯥꯏꯅꯥ ꯃꯥꯗꯤ ꯍꯥꯟꯅ ꯍꯥꯔꯝꯕꯗꯒꯤ ꯑꯃꯨꯛ ꯍꯦꯟꯅ ꯍꯥꯈ꯭ꯔꯦ ꯉꯥꯟꯕꯒꯤ ꯃꯇꯧꯗꯨꯗ꯫ ꯍꯥꯅ ꯍꯥꯅ ꯃꯃꯤꯠꯁꯨ ꯂꯥꯎꯊꯣꯛꯇꯨꯅ ꯌꯦꯡꯉꯤ, ꯄꯤꯔꯛꯂꯤꯕꯗꯣ ꯂꯧꯗꯤ ꯂꯧꯗꯦ꯫ ꯉꯥꯟꯕ ꯏꯄꯥ ꯄꯥꯈꯠ ꯁꯛꯐꯝꯗ ꯃꯤꯄꯥꯏꯅ ꯍꯥꯏꯔꯛꯏ, "ꯀꯣꯟꯅ ꯌꯦꯡꯉꯨꯁꯦ, ꯏꯁꯤꯡꯁꯤ ꯍꯥꯟꯅ ꯊꯛꯎ, ꯅꯁꯥꯗꯣ ꯋꯥꯕ ꯇꯥꯔꯦꯅꯦ ꯅꯪꯕꯣ꯫ ꯁꯦ꯫" ꯁꯤ ꯍꯥꯏ ꯃꯤ ꯂꯩ ꯂꯩꯇꯦꯒ ꯈꯪꯗꯈꯩ ꯏꯁꯤꯡꯗꯣ ꯂꯥꯏꯅꯥꯒꯤ ꯃꯆꯤꯜ ꯃꯌꯥꯗ ꯊꯥꯡꯖꯤꯟ ꯃꯥꯅ ꯑꯣꯏꯅ ꯏꯟꯕꯤꯔꯛꯏ꯫ ꯂꯥꯏꯅꯥ ꯏꯜꯂꯛꯂꯕꯅꯤꯅ ꯊꯛꯇꯕꯁꯨ ꯉꯝꯗ꯭ꯔꯦ, ꯃꯥꯁꯨ ꯏꯁꯤꯡꯗꯣ ꯈꯔ ꯊꯛꯏ꯫ ꯊꯣꯏꯕꯤꯁꯅꯥꯅ ꯃꯅꯪꯒꯟꯗ ꯇꯞꯅ ꯇꯞꯅ ꯅꯥꯟꯊꯕꯤꯗꯨꯅ ꯍꯥꯏꯔꯛꯏ, "ꯐꯔꯕ꯭ꯔꯣ?" ꯉꯥꯟꯕ ꯆꯠꯇꯦ, ꯑꯗꯨꯃꯛ ꯂꯦꯡꯗꯅ ꯂꯥꯏꯅꯥꯒꯤ ꯃꯅꯥꯛꯇ ꯂꯩ꯫ ꯂꯥꯏꯅꯥ ꯉꯥꯟꯕꯗ ꯌꯦꯡꯉꯛꯏ, ꯍꯥꯔꯨꯕꯒꯤ ꯃꯄꯦ ꯏꯔꯥꯁꯨ ꯈꯖꯤꯛ ꯆꯦꯜꯂꯤ꯫ ꯁꯣꯝꯗ ꯅꯤꯄꯥꯁꯤꯗꯤ ꯂꯣꯏꯔꯦ, ꯑꯗꯨꯛ ꯅꯨꯡꯁꯤꯕꯤ ꯃꯤꯠꯌꯦꯡꯗꯨꯅ ꯐꯥꯖꯤꯟꯈꯤꯕꯒꯨꯝ ꯋꯥ ꯉꯥꯡꯕ ꯊꯣꯛꯇꯈꯩ ꯇꯨꯃꯤꯟ ꯐꯝꯂꯤ꯫ ꯂꯥꯏꯅꯥꯅ, "ꯍꯥꯕ ꯐꯔꯦ, ꯆꯠꯂꯣ꯫" ꯉꯥꯟꯕ ꯅꯣꯛꯐꯦꯠ ꯇꯧꯅ, "ꯇꯞꯅ ꯆꯥꯎ, ꯑꯃꯨꯛꯀ ꯍꯥꯔꯛꯂꯕꯗꯤꯅꯦ, ꯑꯩꯗꯤ ꯅꯇꯨꯡ ꯑꯗꯨꯝ ꯏꯟꯅꯔꯛꯂꯦ ꯈꯪꯉꯨ꯫" ꯋꯥꯍꯩ ꯈꯔꯁꯤ ꯍꯥꯏꯔꯝ ꯅꯣꯛꯃꯤ ꯅꯣꯛꯃꯤ ꯍꯧꯒꯠꯇꯨꯅ ꯆꯠꯈ꯭ꯔꯦ꯫ ꯁꯣꯝꯗ ꯅꯤꯡꯊꯦꯝꯗꯤ ꯊꯕꯥꯛ ꯌꯩꯔꯕꯅꯤ ꯃꯇꯥꯎꯒꯤ ꯃꯇꯧꯗꯨꯗ꯫ ꯂꯥꯏꯅꯥ ꯉꯛꯅ, ꯌꯥꯝꯅ ꯉꯛꯅ ꯉꯥꯟꯕꯅ ꯆꯠꯈꯤꯕꯗꯨ ꯌꯦꯡꯗꯨꯅ ꯂꯩ꯫ ꯊꯣꯏꯕꯤꯁꯅꯥ ꯅꯣꯛꯂꯒ ꯇꯨꯃꯤꯟ ꯂꯥꯏꯅꯥꯒꯤ ꯅꯥꯀꯣꯡ ꯃꯌꯥꯗ ꯆꯤꯔꯣꯜ ꯇꯧꯔꯛꯏ꯫ "ꯑꯌꯥ, ꯀꯃꯥꯏ ꯇꯧꯅꯤ ꯁꯤꯗꯤ? ꯅꯪ ꯅꯨꯡꯁꯤꯔꯦꯀꯣ, ꯇꯥ ꯉꯥꯟꯕꯅ ꯅꯪ ꯄꯥꯝꯂꯦ ꯏꯇꯥ꯫" ꯂꯥꯏꯅꯥ ꯊꯣꯏꯕꯤꯁꯅꯥꯕꯨ ꯈꯔ ꯏꯟꯊꯣꯛꯂꯒ ꯁꯨꯛꯂꯒ ꯍꯥꯏꯔꯛꯏ, "ꯇꯥꯅꯤꯡꯗꯦꯀꯣ, ꯑꯁꯦ ꯉꯥꯎꯔꯕꯅꯤ, ꯑꯉꯥꯎꯕ ꯅꯤꯄꯥꯅꯤ꯫" ꯊꯣꯏꯕꯤꯁꯅꯥꯅ, "ꯍꯣ, ꯇꯥꯅꯤꯡꯗ꯭ꯔꯁꯨ ꯇꯥꯔꯣ, ꯇꯥꯅꯤꯡꯂꯁꯨ ꯇꯥꯔꯣ, ꯉꯥꯎꯕꯒꯤꯗꯤ ꯉꯥꯎꯔꯝꯂꯅꯤ ꯅꯪꯒꯤ ꯋꯥꯈꯜꯗ꯫" ꯂꯥꯏꯅꯥ ꯐꯝꯂꯝꯕꯗꯒꯤ ꯐꯨꯛ ꯍꯧꯒꯠꯂꯤ꯫ "ꯀꯥꯔꯟꯗꯣ ꯅꯪ ꯅꯇꯣꯝꯇ ꯉꯥꯡꯍꯧꯔꯣ, ꯑꯩ ꯆꯠꯂꯦ, ꯉꯥ ꯐꯥꯔꯨꯒꯦ, ꯅꯪꯒ ꯀꯥꯔꯟ ꯇꯥꯗꯣꯏ ꯁꯔꯨꯛ꯫" ꯊꯣꯏꯕꯤꯁꯅꯥ ꯅꯣꯛꯂꯒ, "ꯍꯩꯃꯥ, ꯆꯠꯂꯕ꯭ꯔꯣ? ꯆꯥꯛꯁꯤꯗꯤ ꯆꯥꯕ ꯂꯣꯏꯁꯤꯟꯈꯣꯗꯅ꯫" ꯂꯥꯏꯅꯥꯅ, "ꯍꯣ, ꯆꯥꯛꯀ ꯑꯣꯛꯂꯦ, ꯅꯪ ꯆꯥꯍꯧꯔꯣ꯫" ꯍꯥꯏꯅ ꯍꯥꯏꯅ ꯄꯥꯠꯇ ꯀꯨꯝꯂꯒ ꯉꯥ ꯐꯥꯕ ꯍꯧꯈ꯭ꯔꯦ꯫ ꯍꯨꯔꯥꯟ ꯍꯨꯔꯥꯟ ꯏꯀꯥꯏ ꯈꯪꯗ ꯌꯦꯡꯗ ꯁꯥ ꯇꯨꯃꯤꯟ ꯇꯨꯃꯤꯟ ꯃꯣꯃꯣꯟ ꯅꯣꯛꯆꯩ꯫ ꯊꯃꯣꯏ ꯌꯧꯅ ꯅꯨꯡꯁꯤꯖꯈ꯭ꯔꯕꯤ ꯃꯥꯒꯤ ꯃꯥꯏꯊꯣꯡꯕꯨ ꯃꯥꯇꯅ ꯌꯦꯡꯖꯕꯅꯤ, ꯅꯨꯄꯤ ꯃꯥꯅꯗꯤ ꯑꯃꯨꯛ ꯐꯥꯎ ꯌꯦꯡꯕꯤꯔꯛꯄ ꯅꯠꯇꯦ꯫ ꯅꯨꯃꯤꯗꯥꯡ ꯋꯥꯏꯔꯝ ꯁ꯭ꯋꯥꯏꯗ ꯉꯥ ꯐꯥꯕꯗꯨꯁꯨ ꯄꯨꯝꯂꯣꯏ ꯂꯣꯏ꯫ ꯉꯥ ꯐꯥꯕ ꯌꯥꯎꯕꯁꯤꯡ ꯑꯗꯨꯁꯨ ꯃꯥꯒꯤ ꯃꯥꯒꯤ ꯉꯥ ꯁꯔꯨꯛ ꯄꯨꯗꯨꯅ ꯃꯌꯨꯝ ꯀꯥꯅꯕ ꯍꯧꯈ꯭ꯔꯦ꯫ ꯂꯩꯅꯥꯁꯨ ꯃꯥꯅ ꯐꯥꯕ ꯉꯥ ꯃꯌꯥꯝꯗꯨ ꯇꯪꯈꯥꯏ ꯑꯃ ꯍꯦꯟꯅ ꯉꯥꯡꯕꯤ ꯁꯅꯥꯅ ꯂꯧꯍꯧꯔꯒ ꯈꯖꯤꯛ ꯈꯛꯇꯃꯛ ꯃꯥꯒꯤꯅꯤ ꯍꯥꯏꯗꯨꯅ ꯄꯤꯔꯛꯏ꯫ ꯃꯇꯥ ꯊꯣꯏꯕꯤ ꯁꯅꯥꯅꯗꯤ ꯉꯁꯥꯏ ꯍꯥꯏꯈꯤꯕꯅꯤ, ꯃꯆꯥꯅ ꯐꯥꯕ ꯉꯥ ꯂꯣꯏꯅꯃꯛ ꯂꯧ ꯍꯥꯏꯗꯅ꯫ ꯑꯗꯨꯕꯨ ꯂꯩꯅꯥ ꯑꯗꯨꯗ ꯊꯣꯏꯅ ꯈꯟꯖꯤꯟꯗꯦ, ꯄꯤꯔꯛꯂꯤꯕ ꯈꯔ ꯑꯗꯨꯅ ꯄꯦꯟꯊꯣꯛꯏ꯫ ꯃꯥꯁꯨ ꯁꯤꯖ ꯂꯧꯔꯨꯒꯗꯕꯅꯤꯅ ꯃꯇꯥꯗ ꯆꯠꯂꯒꯦ ꯍꯥꯏꯔꯝ ꯄꯥꯠꯂꯣꯝꯗ ꯂꯥꯛꯄ ꯍꯧꯏ꯫ ꯊꯣꯏꯕꯤꯁꯅꯥ ꯃꯤꯔꯛ ꯅꯥꯔꯛ ꯌꯦꯡꯂꯒ ꯃꯃꯥ ꯎꯈꯤꯗ꯭ꯔꯤꯉꯩ ꯇꯨꯃꯤꯟ ꯍꯣꯕꯦ ꯍꯣꯕꯦ ꯂꯩꯅꯥꯒꯤ ꯃꯇꯨꯡ ꯏꯟꯅꯔꯛꯂꯒ ꯎꯖꯥꯎ ꯑꯃꯒꯤ ꯃꯔꯨꯝꯗ ꯂꯩꯅꯥꯕꯨ ꯄꯨꯁꯤꯜꯂꯒ ꯃꯥꯅ ꯇꯨꯃꯤꯟ ꯂꯧꯔꯛꯄ ꯉꯥꯁꯤꯡꯗꯨ ꯃꯇꯥꯒꯤ ꯃꯈ꯭ꯋꯥꯡꯗ ꯌꯦꯞꯂꯤꯕ ꯇꯣꯡꯒꯣꯜ ꯑꯗꯨꯗ ꯍꯣꯏ ꯃꯥꯏ ꯍꯥꯏꯗ ꯍꯥꯞꯆꯤꯜꯂꯛꯏ꯫ ꯂꯩꯅꯥ ꯏꯉꯛ ꯉꯛꯅ ꯋꯥ ꯍꯥꯏꯔꯛꯏ, "ꯀꯩꯅꯣ ꯏꯇꯥ, ꯅꯪ ꯇꯧꯔꯤꯁꯤꯕꯣ? ꯏꯃꯥ ꯎꯔꯗꯤ ꯁꯣꯏꯗꯅ ꯉꯥꯡꯕ ꯇꯥꯔꯦ꯫" ꯊꯣꯏꯕꯤꯁꯅꯥ ꯃꯆꯤꯜꯗ ꯃꯈꯨꯠꯅ ꯊꯝꯂꯒ, "ꯀꯟꯅ ꯉꯥꯡꯒꯅꯨꯋꯣ, ꯇꯥꯒꯅꯤꯌꯦ꯫" ꯇꯨꯡꯗꯒꯤ ꯈꯣꯟꯖꯦꯜ ꯑꯃꯅ, "ꯍꯜꯂꯗꯣꯏ ꯅꯠꯇ꯭ꯔꯣ?" ꯅꯨꯄꯤ ꯑꯅꯤꯗꯨ ꯏꯊꯛ ꯊꯛꯀꯠꯅ ꯃꯃꯥꯏꯗꯨ ꯑꯣꯟꯊꯣꯔꯛꯇꯨꯅ ꯌꯦꯡꯂꯛꯏ꯫ ꯊꯣꯏꯕꯤꯁꯅꯥ ꯁꯣꯔ ꯁꯥꯡꯅ ꯍꯣꯟꯊꯗꯨꯅ ꯈꯨꯝꯃꯛꯏ, "ꯇꯥ ꯉꯥꯟꯕ ꯍꯟꯗ꯭ꯔꯤꯕꯣ?" ꯉꯥꯟꯕ ꯅꯣꯛꯐꯦꯠꯀ ꯇꯧꯅ ꯍꯥꯏꯔꯛꯏ, "ꯍꯜꯂꯅꯤ꯫ ꯑꯗ ꯑꯩꯈꯣꯏ ꯅꯤꯡꯊꯦꯝꯅ ꯅꯉꯣꯟꯗ ꯋꯥ ꯑꯃ ꯍꯥꯏꯈꯤꯁꯤ, ꯉꯥꯏꯈꯣ ꯍꯥꯏꯕꯗꯨꯗ꯫" ꯊꯣꯏꯕꯤꯁꯅꯥ ꯉꯛꯆꯥꯅꯅ, "ꯀꯩ ꯋꯥ ꯑꯣꯏꯖꯥꯠꯅꯣ, ꯇꯥ ꯉꯥꯟꯕ?" ꯉꯥꯟꯕ ꯃꯉꯛ ꯑꯗꯨ ꯍꯥꯏꯔꯒ ꯈꯨꯝꯃꯤ, "ꯈꯪꯗꯦꯕꯣ꯫" ꯊꯣꯏꯕꯤꯁꯅꯥ ꯂꯥꯞꯇꯛ ꯃꯣꯏꯔꯣꯝꯗ ꯌꯦꯡꯗꯨꯅ ꯂꯦꯞꯂꯤꯕ ꯅꯤꯡꯊꯦꯝ ꯌꯦꯡ ꯑꯅꯤꯗꯨꯗ ꯀꯔꯤꯁꯨ ꯍꯥꯏꯔꯝ ꯅꯤꯡꯊꯦꯝꯒꯤ ꯃꯅꯥꯛ ꯇꯝꯅ ꯄ꯭ꯔꯞ ꯄ꯭ꯔꯞ ꯂꯥꯛꯏ꯫ ꯂꯩꯅꯥꯁꯨ ꯂꯦꯞꯂꯝꯕꯗꯒꯤ ꯃꯌꯨꯝ ꯍꯜꯂꯒꯦ ꯈꯟ ꯂꯝꯕꯦꯜ ꯑꯗꯣꯝꯗ ꯆꯠꯄ ꯍꯧꯏ꯫ ꯉꯥꯟꯕꯁꯨ ꯇꯞꯂꯤ ꯇꯞꯂꯤ ꯏꯟꯅꯔꯛꯏ, ꯋꯥꯗꯤ ꯉꯥꯡꯂꯛꯇꯦ, ꯏꯟꯅꯕ ꯈꯛꯇꯅꯤ꯫ ꯁꯣꯝꯗ ꯊꯣꯏꯕꯤꯁꯅꯥ ꯅꯤꯡꯊꯦꯝꯒꯤ ꯅꯥꯛꯇ ꯂꯦꯞꯂꯒ ꯍꯥꯏꯔꯛꯏ, "ꯀꯩ ꯋꯥꯅꯣ ꯇꯥ ꯅꯤꯡꯊꯦꯝ? ꯍꯥꯏꯔꯣ, ꯑꯩ ꯏꯃꯥꯅ ꯊꯤꯔꯝꯂꯅꯤꯌꯦ꯫" ꯅꯤꯡꯊꯦꯝ ꯏꯉꯛ ꯉꯛꯄ ꯁꯛꯐꯝꯗ ꯊꯣꯏꯕꯤꯁꯅꯥꯗ ꯌꯦꯡꯅ ꯍꯥꯏꯔꯛꯏ, "ꯀꯩ ꯋꯥꯅꯣ ꯍꯥꯏꯁꯦ?" ꯊꯣꯏꯕꯤꯁꯅꯥ ꯃꯥꯗꯤ ꯑꯗꯨꯃꯛ ꯍꯥꯏꯔꯤ, ꯇꯥ ꯉꯥꯟꯕꯅ ꯅꯪꯅ ꯑꯩꯉꯣꯟꯗ ꯋꯥ ꯑꯃ ꯍꯥꯏꯒꯦꯅ ꯉꯁꯥꯏꯗꯒꯤ ꯉꯥꯏꯔꯤꯅꯤ ꯍꯥꯏꯌꯦ꯫" ꯅꯤꯡꯊꯦꯝ ꯂꯥꯞꯅ ꯂꯩꯅꯥꯒꯤ ꯃꯇꯨꯡ ꯏꯟꯅ ꯆꯠꯂꯤꯕ ꯃꯇꯥꯎꯗ ꯌꯦꯡ ꯃꯄꯨꯛꯅꯤꯡꯗ ꯇꯨꯃꯤꯟ ꯁꯣꯜꯂꯤ꯫ "ꯃꯍꯥꯄꯥꯄꯤ ꯍꯥꯏꯁꯤꯅꯤ, ꯑꯩꯉꯣꯟꯗ ꯊꯥꯡꯖꯤꯜꯂꯝ ꯂꯥꯟꯖꯗꯕ ꯍꯧꯗꯣꯡ ꯁꯥ ꯆꯠꯈ꯭ꯔꯤꯁꯤ ꯌꯦꯡꯉꯨꯅꯤ꯫ ꯉꯥꯟꯕ ꯍꯥꯏꯕ, ꯉꯥꯟꯕꯤ ꯃꯥꯟꯕ, ꯅꯪ ꯅꯨꯡꯉꯥꯏꯅꯤ꯫" ꯊꯣꯏꯕꯤ ꯁꯦꯅꯥꯅ, "ꯀꯩꯅꯣ ꯇꯥ ꯅꯤꯡꯊꯦꯝ, ꯍꯥꯏꯔꯣꯗꯅ꯫ ꯀꯩ ꯋꯥꯅꯣ? ꯑꯩꯁꯨ ꯊꯦꯡꯂꯦ, ꯆꯠꯂꯒꯦ꯫" ꯅꯤꯡꯊꯦꯝ ꯏꯛ ꯑ ꯇꯧꯅ ꯅꯣꯛꯁꯤꯟꯅꯗꯨꯅ ꯍꯥꯏꯔꯛꯏ, "ꯀꯩꯅꯣꯅꯤ, ꯀꯩꯅꯣꯗ ꯁꯨꯝ ꯀꯩꯅꯣꯝꯃ꯫" ꯊꯣꯏꯕꯤ ꯁꯦꯅꯥ ꯈꯪꯂꯥꯎ ꯂꯥꯎꯔꯛꯏ, "ꯀꯩꯅꯣ ꯇꯥ ꯅꯤꯡꯊꯦꯝ, ꯅꯪꯒꯤꯁꯦ ꯑꯩ ꯎꯁꯤꯠꯇ꯭ꯔꯤꯔꯣ?" ꯅꯤꯡꯊꯦꯝ ꯇꯞꯅ, "ꯅꯠꯇꯦꯍꯦ, ꯅꯠꯇꯦ, ꯃꯤ ꯁꯨꯝ ꯀꯩꯅꯣꯝꯃ꯫" ꯊꯣꯏꯕꯤ ꯁꯦꯅꯥ ꯍꯣꯏ ꯃꯥꯏ ꯀꯔꯤꯁꯨ ꯍꯥꯏꯔꯝꯗ ꯃꯃꯥꯏ ꯂꯩꯊꯣꯛ ꯁꯧꯔꯥꯡꯅꯅ ꯆꯠꯈ꯭ꯔꯦ꯫ ꯅꯤꯡꯊꯦꯝ ꯆꯠꯈ꯭ꯔꯤꯕ ꯊꯣꯏꯕꯤ ꯁꯦꯅꯥꯗ ꯑꯃꯨꯛ ꯌꯦꯡ, ꯉꯥꯟꯕꯅ ꯆꯠꯈ꯭ꯔꯤꯕ ꯑꯗꯣꯝꯗ ꯑꯃꯨꯛ ꯌꯦꯡ, ꯃꯆꯤꯜꯗ ꯁꯥꯎꯔꯞꯅ ꯁꯣꯜꯂꯤ꯫ "ꯍꯣ ꯉꯥꯟꯕ, ꯅꯪꯗ ꯑꯁ꯭ꯋꯥꯏꯗ ꯈꯣꯡꯕꯤꯗꯣ ꯅꯨꯡꯗ ꯌꯩꯁꯟ ꯀꯥꯏꯔꯣꯍꯦ ꯅꯪꯗ ꯏꯕꯣ!" ꯅꯥꯀꯜ ꯑꯃꯗꯅ ꯂꯩꯅꯥ ꯇꯨꯡꯗ ꯉꯥꯟꯕ ꯏꯟꯅꯔꯛꯂꯤꯕꯗꯨ ꯈꯪꯏ꯫ ꯑꯗꯨꯕꯨ ꯃꯍꯥꯛ ꯀꯔꯤꯁꯨ ꯍꯥꯏꯗꯦ, ꯄ꯭ꯔꯞ ꯄ꯭ꯔꯞ ꯂꯣꯛꯇꯥꯛ ꯂꯣꯝꯗ ꯂꯥꯛꯂꯤ꯫ ꯉꯥꯟꯕꯁꯨ ꯀꯔꯤꯁꯨ ꯍꯥꯏꯔꯛꯇꯦ, ꯑꯗꯨꯕꯨ ꯏꯟꯅꯕꯗꯤ ꯑꯗꯨꯝ ꯏꯟꯅꯔꯛꯏ꯫ ꯌꯧꯔꯤ, ꯂꯩꯅꯥ ꯃꯥꯒꯤ ꯍꯤ ꯂꯩꯔꯤꯕ ꯑꯗꯣꯝꯗ ꯂꯥꯛꯇꯨꯅ ꯍꯤꯗꯨꯗ ꯀꯥꯈꯠꯂꯤ꯫ ꯏꯟꯅꯔꯛꯂꯤꯕ ꯅꯤꯄꯥ ꯑꯗꯨꯁꯨ ꯅꯨꯄꯤꯗꯨꯒꯤ ꯃꯇꯨꯡ ꯏꯟꯅ ꯍꯤꯗꯨꯗ ꯀꯥꯈꯠꯂꯛꯏ꯫ ꯍꯟꯗꯛꯇꯤ ꯂꯩꯅꯥ ꯃꯆꯤꯜꯗ ꯇꯨꯃꯤꯟꯅ ꯂꯩꯌꯨ ꯍꯥꯏꯕ ꯉꯝꯂꯛꯇ꯭ꯔꯦ꯫ ꯍꯤꯗꯨꯗ ꯂꯥꯟꯖꯗꯕ ꯁꯥ ꯇꯨꯃꯤꯟ ꯐꯝꯂꯤꯕ ꯅꯤꯄꯥ ꯑꯗꯨꯗ ꯌꯦꯡ ꯇꯞꯅ ꯍꯥꯏꯔꯛꯏ, "ꯀꯨꯝꯃꯣ꯫" ꯉꯥꯟꯕꯁꯨ ꯍꯥꯏꯔꯛꯏ, "ꯀꯨꯝꯃꯣꯏ꯫" ꯂꯩꯅꯥꯅ, "ꯀꯨꯝꯃꯣ, ꯅꯪ ꯇꯣꯡꯕ ꯌꯥꯔꯣꯏ꯫ ꯑꯩꯁꯦ ꯃꯤ ꯂꯧꯕ ꯆꯠꯇꯣꯏꯅꯦ꯫" ꯉꯥꯟꯕꯁꯨ, "ꯑꯩꯁꯨ ꯑꯗꯨꯝ ꯇꯣꯡꯅꯤ꯫" ꯊꯦꯡꯒ ꯊꯦꯡꯖꯤꯜꯂꯛꯄꯅ ꯑꯁꯨꯝꯅ ꯃꯔꯩ ꯌꯦꯠꯅꯕꯒꯤ ꯃꯇꯝ ꯅꯠꯇꯦ ꯈꯟ ꯋꯥ ꯃꯈꯥ ꯇꯥꯗ ꯍꯤꯗꯨ ꯍꯣꯟꯕ ꯍꯧꯏ꯫ ꯅꯨꯃꯤꯗꯥꯡ ꯋꯥꯏꯔꯝ ꯑꯣꯏꯁꯤꯜꯂꯛꯄꯒꯤ ꯅꯨꯃꯤꯠꯁꯨ ꯃꯌꯨꯝ ꯆꯪꯂꯝꯗꯥꯏ ꯆꯤꯡꯗꯣꯜ ꯑꯅꯤ ꯀꯥꯔꯛꯇ ꯂꯩꯈ꯭ꯔꯦ꯫ ꯑꯏꯪꯕ ꯅꯨꯡꯁꯤꯠꯁꯨ ꯂꯤꯔꯤ ꯂꯤꯔꯤ ꯁꯤꯠꯂꯤ꯫ ꯂꯣꯛꯇꯥꯛ ꯃꯥꯒꯤ ꯐꯖꯕꯅꯤ, ꯅꯨꯄꯤ ꯃꯥꯒꯤ ꯐꯖꯕꯅꯤ, ꯉꯥꯟꯕ ꯃꯥꯗꯤ ꯃꯤꯠꯐꯝ ꯍꯣꯡꯕ ꯉꯝꯗ ꯌꯦꯡꯂꯤ꯫ ꯉꯥ ꯐꯥꯔꯨꯕꯒꯤ ꯂꯩꯈꯣꯝꯁꯨ ꯌꯦꯠ ꯊꯪꯕ ꯃꯈꯥꯖꯥꯏ ꯑꯗꯨꯗ ꯈꯖꯤꯛ ꯇꯩꯔꯤ꯫ ꯃꯈꯣꯡ ꯃꯈꯨꯠꯁꯨ ꯂꯩꯈꯣꯝ ꯇꯩꯔꯤ꯫ ꯁꯝꯂꯥꯡꯗꯨꯁꯨ ꯁꯝꯕꯨꯜ ꯄꯨꯟꯁꯤꯜꯂꯤ꯫ ꯂꯥꯏꯕꯛꯇꯨꯗꯅ ꯄꯤꯁꯨꯝ ꯌꯧꯅ ꯁꯥꯡꯂꯕ ꯁꯥꯏꯁꯤꯡꯗꯨ ꯖ꯭ꯋꯥꯏ ꯖ꯭ꯋꯥꯏ ꯇꯥꯔꯤ꯫ ꯉꯥꯟꯕ ꯑꯁꯨꯝ ꯅꯨꯄꯤꯁꯤꯗ ꯌꯦꯡꯂꯝꯕꯗꯒꯤ ꯃꯈꯨꯠꯇꯨꯅ ꯏꯌꯥꯏꯗꯨꯗ ꯄꯣꯝꯂꯤ ꯄꯣꯝꯂꯤ ꯁꯥꯠꯂꯤꯕ ꯊꯔꯣ ꯑꯃ ꯍꯦꯛꯂꯒ ꯅꯨꯄꯤꯗꯨꯗ ꯄꯤꯗꯨꯅ ꯍꯥꯏꯔꯛꯏ, "ꯁꯦ꯫" ꯂꯩꯅꯥ ꯄꯤꯔꯛꯂꯤꯕ ꯂꯩꯗꯨꯗ ꯍꯥꯏꯐꯦꯠ ꯌꯦꯡꯂꯝ ꯉꯥꯟꯕꯗ ꯑꯣꯟꯁꯤꯟ ꯁꯥꯎꯕꯁꯨ ꯃꯥꯟꯗꯕ ꯈꯣꯟꯊꯣꯛꯇ ꯍꯥꯏꯔꯛꯏ, "ꯇꯨꯃꯤꯟ ꯇꯣꯡꯉꯣ꯫" ꯉꯥꯟꯕ ꯑꯄꯣꯕ ꯃꯌꯥꯗꯨ ꯎꯠꯇꯨꯅ ꯈꯖꯤꯛ ꯃꯈꯣꯜ ꯊꯣꯛꯅ ꯅꯣꯛꯂꯛꯏ꯫ "ꯍꯥ? ꯅꯨꯡꯁꯤꯕ ꯍꯦꯟꯖꯜꯂꯦ꯫" ꯂꯩꯅꯥ ꯋꯥ ꯉꯥꯡꯂꯛꯇ꯭ꯔꯤ꯫ ꯇꯨꯃꯤꯟ ꯃꯃꯥꯏꯗꯨ ꯅꯥꯀꯜ ꯑꯃꯗ ꯑꯣꯟꯊꯣꯛ ꯍꯤꯗꯨ ꯍꯣꯜꯂꯤ꯫ ꯉꯥꯟꯕꯁꯨ ꯂꯧꯕꯤꯈꯤꯗ꯭ꯔꯕ ꯊꯔꯣꯗꯨ ꯃꯈꯨꯠꯅ ꯁꯦꯠꯅ ꯄꯥꯏ, ꯍꯤ ꯍꯣꯜꯂꯤꯕꯤꯗꯨꯗ ꯅꯣꯛꯃꯤ ꯅꯣꯛꯃꯤ ꯌꯦꯡꯂꯤ꯫ ꯉꯥꯏꯍꯥꯛꯀꯤ ꯃꯇꯨꯡ ꯌꯧꯔꯤ꯫ ꯂꯩꯅꯥ ꯍꯤꯗꯣ ꯂꯩꯔꯥꯏ ꯃꯄꯥꯜꯗ ꯍꯣꯟꯖꯤꯜꯂꯒ ꯃꯈꯥꯗ ꯀꯨꯝꯂꯒ ꯁꯤꯖ ꯂꯥꯛꯄ ꯉꯥꯏꯔꯤ꯫ ꯉꯥꯟꯕꯁꯨ ꯍꯤꯗꯒꯤ ꯀꯨꯝꯊ ꯂꯩꯅꯥꯒꯤ ꯃꯅꯥꯛ ꯈꯖꯤꯛ ꯅꯛꯅ ꯂꯦꯞꯂꯒ ꯂꯩ꯫ ꯋꯥꯍꯪꯁꯨ ꯍꯪꯂꯤ, "ꯐꯤ ꯌꯣꯟꯕꯤ ꯏꯅꯦ ꯁꯤꯖꯗꯨꯔꯣ ꯅꯪꯅ ꯉꯥꯏꯔꯤꯁꯦ?" ꯂꯩꯅꯥꯁꯨ "ꯎꯝ" ꯍꯥꯏꯕ ꯋꯥꯍꯩ ꯑꯁꯤ ꯈꯛꯇꯃꯛ ꯈꯨꯝꯃꯤ꯫ ꯉꯥꯟꯕ ꯑꯃꯨꯛꯁꯨ, "ꯅꯪꯁꯦ ꯆꯍꯤ ꯀꯌꯥ ꯁꯨꯔꯒꯦ?" ꯍꯟꯗꯛꯃꯨꯛꯇꯤ ꯈꯨꯝꯂꯛꯇꯦ ꯂꯩꯅꯥ꯫ ꯈꯨꯝꯂꯛꯇ꯭ꯔꯦ ꯀꯥꯏꯅ ꯇꯨꯃꯤꯟꯅ ꯂꯩꯕꯤꯕ ꯅꯠꯇꯦ꯫ "ꯅꯪꯅ ꯁꯨꯒꯦꯅ ꯁꯨꯔꯕꯗ ꯆꯍꯤ 19, 20 ꯃꯉꯥꯏ, ꯅꯠꯇ꯭ꯔꯥ? ꯅꯆꯤꯜ ꯅꯅꯥꯎꯅ ꯑꯍꯨꯝ, ꯅꯪꯅ ꯑꯍꯟ, ꯆꯨꯝꯕ꯭ꯔꯥ?" ꯍꯟꯗꯛꯁꯨ ꯈꯨꯝꯂꯛꯇꯦ꯫ ꯉꯥꯟꯕ ꯅꯣꯛꯃꯤ ꯅꯣꯛꯃꯤ, "ꯑꯗꯨꯃꯥꯏꯅ ꯁꯨꯝ ꯋꯥ ꯉꯥꯡꯗ ꯂꯩꯌꯨ, ꯑꯗꯨꯅ ꯍꯦꯟꯅꯕꯨ ꯄꯛꯆꯩ, ꯅꯨꯡꯁꯤꯕ ꯍꯦꯜꯂꯤ꯫" ꯂꯩꯅꯥ ꯇꯥꯅꯤꯡꯂꯛꯇ꯭ꯔꯕ꯭ꯔꯥ, ꯂꯦꯞꯂꯝꯕꯗꯒꯤ ꯍꯤꯗꯨꯗ ꯑꯃꯨꯛ ꯀꯥꯈꯠ, ꯇꯨꯃꯤꯟ ꯐꯝꯂꯒ ꯂꯩꯈ꯭ꯔꯦ꯫ ꯉꯥꯟꯕꯁꯨ ꯋꯥ ꯉꯥꯡꯂꯛꯈꯤꯗ꯭ꯔꯦ꯫ ꯑꯅꯤꯗꯨ ꯇꯨꯃꯤꯟ ꯇꯨꯃꯤꯟ ꯂꯩꯅꯩ꯫ ꯉꯥꯏꯍꯥꯛ ꯂꯩꯕꯒ ꯁꯤꯖꯁꯨ ꯀꯩꯊꯦꯜꯗꯒꯤ ꯂꯥꯛꯂꯤ꯫ ꯁꯤꯖ ꯂꯩꯅꯥ ꯂꯩꯔꯤꯕ ꯑꯗꯣꯝꯗ ꯆꯪꯂꯛꯇꯨꯅ ꯍꯤꯗꯨꯗ ꯀꯥꯈꯠꯂꯤ꯫ ꯀꯥꯈꯠꯅ ꯀꯥꯈꯠꯅ ꯋꯥꯁꯨ ꯉꯥꯡꯂꯛꯏ꯫ "ꯂꯩꯅꯥ, ꯊꯥ ꯐꯥꯔꯕ ꯃꯥꯜꯂꯤꯅꯦ꯫ ꯅꯪꯒꯤ ꯁꯦꯜꯗꯣ ꯍꯌꯦꯡ ꯑꯌꯨꯛ ꯑꯣꯏꯅ ꯄꯤꯔꯒꯦꯀꯣ꯫" ꯂꯩꯅꯥ ꯇꯞꯅ, "ꯌꯥꯏꯗ ꯏꯅꯦ, ꯇꯞꯅ ꯄꯤꯔꯁꯨ꯫" ꯂꯩꯅꯥ ꯂꯦꯞꯂꯒ ꯉꯥꯟꯕ ꯀꯥꯕ ꯉꯥꯏꯔꯤꯕꯅꯤ꯫ ꯁꯤꯖ ꯂꯩꯅꯥꯅ ꯂꯦꯞꯂꯒ ꯁꯨꯝ ꯂꯩꯕꯗꯨꯗ ꯍꯥꯏꯔꯛꯏ, "ꯂꯥꯛꯑꯣꯗꯅ, ꯍꯜꯂꯁꯤ꯫ ꯀꯅꯥ ꯉꯥꯏꯔꯤꯕꯅꯣꯅꯦ?" ꯂꯩꯅꯥ ꯃꯤꯠꯌꯦꯡꯗꯣ ꯉꯥꯟꯕꯗ ꯊꯝꯃꯛꯏ, ꯀꯥꯔꯣ ꯍꯥꯏꯕꯒꯨꯝ꯫ ꯉꯥꯟꯕ ꯂꯩꯅꯥꯅ ꯄꯥꯏꯔꯤꯕ ꯅꯧꯗꯣ ꯐꯠ ꯂꯧꯈꯤꯗꯨꯅ ꯍꯥꯏꯔꯛꯏ, "ꯀꯥꯔꯣ, ꯐꯖꯅ ꯐꯝꯂꯣ꯫ ꯍꯤꯁꯤ ꯑꯩ ꯑꯣꯏꯅ ꯍꯣꯜꯂꯛꯂꯒꯦ꯫" ꯂꯩꯅꯥꯅ, "ꯌꯥꯅꯤ, ꯑꯩ ꯑꯗꯨꯝ ꯍꯣꯟꯒꯦ꯫" ꯉꯥꯟꯕ ꯅꯨꯡꯁꯤꯕ ꯈꯣꯟꯊꯣꯛꯇ ꯁꯤꯡꯂꯒ ꯍꯥꯏꯔꯛꯏ, "ꯂꯦꯝꯕꯤꯁꯅꯥ, ꯀꯥꯔꯣꯅꯦ ꯅꯪꯕꯣ, ꯃꯔꯩ ꯇꯧꯔꯅꯨ꯫" ꯂꯩꯅꯥ ꯄꯥꯎꯈꯨꯝꯒ ꯄꯤꯔꯛꯇ꯭ꯔꯤ, ꯁꯤꯖꯒꯤ ꯃꯃꯥꯡꯗꯁꯨ ꯏꯀꯥꯏꯔꯤ꯫ ꯑꯗꯨꯅ ꯃꯍꯥꯛ ꯇꯨꯃꯤꯟꯅ ꯍꯤꯗꯨꯗ ꯀꯥꯗꯨꯅ ꯐꯝꯈ꯭ꯔꯦ꯫ ꯉꯥꯟꯕꯁꯨ ꯅꯣꯛꯐꯦꯠ ꯅꯣꯛꯐꯦꯠ ꯍꯤꯗꯣ ꯃꯥꯅ ꯑꯣꯏꯅ ꯍꯣꯟꯕ ꯍꯧꯏ꯫ ꯑꯅꯤꯗꯨꯒꯤ ꯃꯇꯧꯗꯨꯗ ꯋꯥ ꯍꯪꯕꯁꯨ ꯀꯥꯎꯊꯣꯛꯂꯨꯔꯕ ꯁꯤꯖꯗꯣ ꯍꯧꯖꯤꯛ ꯇꯨꯃꯤꯟꯅ ꯂꯩꯅꯈ꯭ꯔꯕ ꯃꯇꯝꯁꯤꯗ ꯉꯥꯟꯕꯗ ꯑꯣꯟꯁꯤꯟꯅ ꯍꯥꯏꯔꯛꯏ, "ꯅꯪꯕꯨ ꯁꯅꯥꯍꯟꯕꯤꯒꯤ ꯃꯆꯥꯅꯤꯄꯥꯗꯨ ꯅꯠꯇ꯭ꯔꯣ?" ꯉꯥꯟꯕꯅ, "ꯃꯥꯅꯦ ꯏꯅꯦ꯫" ꯁꯤꯖꯅ ꯑꯃꯨꯛ, "ꯑꯣ, ꯑꯩꯁꯨ ꯃꯥꯜꯂꯤꯗꯨꯅꯤꯅꯦ꯫ ꯅꯪꯅ ꯀꯗꯥꯏ ꯆꯠꯂꯨꯕꯅꯣ?" ꯉꯥꯟꯕ ꯇꯨꯃꯤꯟ ꯐꯝꯂꯤꯕꯤꯗꯨꯗ ꯍꯥꯏꯐꯦꯠ ꯌꯦꯡꯂꯝ ꯄꯥꯎꯈꯨꯝꯁꯨ ꯄꯤꯔꯛꯏ, "ꯊꯕꯛ ꯑꯃ ꯆꯠꯂꯨꯕꯅꯤ, ꯏꯅꯦ꯫" ꯋꯥꯔꯤ ꯁꯥꯅ ꯁꯥꯅ ꯂꯥꯛꯄꯅ ꯌꯧꯈꯤꯕꯁꯨ ꯈꯪꯍꯧꯗ꯭ꯔꯤ꯫ ꯍꯤ ꯇꯣꯡꯈꯩ ꯇꯣꯡꯂꯒ ꯁꯦꯜꯗꯤ ꯌꯥꯎꯔꯝꯗ꯭ꯔꯤ꯫ ꯉꯥꯟꯕ ꯏꯀꯥꯏꯕꯒ ꯈꯪꯕ ꯅꯠꯇꯦ, ꯑꯗꯨꯃꯛ ꯅꯨꯄꯤꯗꯨꯗ ꯑꯣꯟꯁꯟ ꯁꯦꯡꯅ ꯍꯥꯏꯔꯛꯏ, "ꯂꯩꯅꯥ, ꯁꯦꯜꯗꯤ ꯍꯌꯦꯡ ꯄꯤꯔꯒꯦ꯫" ꯂꯩꯅꯥ ꯍꯣꯏ ꯃꯥꯏ ꯍꯥꯏꯔꯝꯗ ꯁꯤꯖꯒꯤ ꯃꯥꯡ ꯊꯥꯅ ꯆꯠꯄ ꯍꯧꯈ꯭ꯔꯦ꯫ ꯁꯤꯖ ꯉꯥꯟꯕꯗ ꯆꯠꯂꯒꯦ ꯍꯥꯏꯔꯝ ꯃꯥꯁꯨ ꯑꯗꯨꯝ ꯂꯥꯛꯏ꯫ ꯉꯥꯟꯕꯁꯨ ꯆꯠꯈ꯭ꯔꯤꯕꯤꯗꯨꯗ ꯅꯣꯛꯃꯤ ꯅꯣꯛꯃꯤ ꯉꯥꯏꯍꯥꯛ ꯌꯦꯡꯂꯝ ꯃꯥꯁꯨ ꯃꯌꯨꯝ ꯍꯟꯈ꯭ꯔꯦ꯫ ꯃꯇꯝꯁꯨ ꯑꯁꯨꯝ ꯊꯦꯡꯖꯤꯜꯂꯛꯂꯤ꯫ ꯃꯤ ꯄꯨꯝꯅꯃꯛ ꯆꯥꯛ ꯇꯣꯛꯂꯕ ꯃꯇꯨꯡꯅꯤ꯫ ꯊꯕꯛ ꯋꯥꯅꯔꯨꯕꯒꯤ ꯉꯟꯅ ꯇꯨꯝꯅꯈ꯭ꯔꯦ꯫ ꯉꯁꯤꯗꯤ ꯅꯍꯥꯟ ꯃꯈꯩꯒ ꯏꯃꯥꯟ ꯃꯥꯟꯅꯗ ꯂꯩꯀꯥꯏ ꯈꯨꯜꯗꯨ ꯏꯁꯨꯛ ꯁꯨꯛꯄ ꯍꯦꯟꯕꯒꯨꯝ ꯇꯧꯏ꯫ ꯊꯥꯕꯜꯁꯨ ꯊꯣꯛꯂꯤꯕꯅꯤ, ꯑꯗꯨꯕꯨ ꯏꯉꯥꯟ ꯉꯥꯟꯗꯦ꯫ ꯃꯥꯇꯅꯤ ꯇꯨꯝꯗꯕ꯫ ꯌꯨꯝꯒꯤ ꯃꯤ ꯄꯨꯝꯅꯃꯛ ꯆꯥꯛ ꯇꯣꯛꯂꯒ ꯇꯨꯝꯕ ꯐꯃꯨꯡ ꯆꯪꯅꯈ꯭ꯔꯕꯅꯤ꯫ ꯆꯥꯛꯈꯨꯝꯗꯨꯗ ꯉꯁꯥꯏꯒꯤ ꯉꯥꯁꯤꯡꯗꯣ ꯈꯔꯥꯏ ꯑꯃꯗ ꯍꯥꯞ ꯃꯩꯈꯨ ꯃꯔꯛ ꯑꯗꯨꯗ ꯃꯃꯤꯠ ꯄꯥꯡꯕ ꯉꯝꯕꯣꯏ ꯉꯝꯗꯕꯣꯏ ꯉꯥꯁꯤꯡꯗꯣ ꯀꯟꯅ ꯌꯥꯏꯔꯤ꯫ ꯐꯅꯌꯥꯝꯗꯤ ꯌꯥꯏꯔꯕꯅꯤ, ꯂꯣꯏꯒꯗꯕ ꯈꯖꯤꯛꯇꯃꯛ ꯉꯥꯏꯁꯤꯜꯂꯛꯂꯤ꯫ ꯃꯁꯥꯗꯨ ꯇꯨꯝꯅꯤꯡꯕꯅꯁꯨ ꯈꯞ ꯈꯞ ꯆꯤꯡꯂꯕꯅꯤ꯫ ꯑꯁꯨꯝꯅ ꯎꯏꯔꯤ ꯎꯏꯔꯤ ꯉꯥ ꯌꯥꯏꯔꯤꯉꯩ ꯌꯨꯝꯊꯛꯇꯨꯗ ꯈꯨꯗꯨꯡ ꯈꯨꯗꯨꯡ ꯆꯦꯟꯕꯒꯤ ꯃꯈꯣꯜ ꯇꯥꯔꯛꯏ꯫ ꯂꯩꯅꯥ ꯎꯏꯔꯝꯕꯗꯒꯤ ꯃꯃꯤꯠ ꯈꯪꯁꯤꯡ ꯁꯤꯡꯏ꯫ ꯑꯍꯥꯟꯕꯒꯤ ꯃꯈꯣꯜ ꯑꯗꯨꯗ ꯀꯔꯤꯅꯣ ꯂꯧꯁꯤꯟꯐꯝ ꯈꯪꯗꯦ꯫ ꯑꯗꯨꯕꯨ ꯑꯗꯨꯝ ꯂꯦꯞꯇꯅ ꯆꯥꯛꯈꯨꯝꯒꯤ ꯌꯨꯝꯊꯛ ꯈꯜꯂꯤꯕꯗꯨꯗ ꯁꯨꯝ ꯍꯟꯖꯤꯟ ꯍꯟꯖꯤꯟ ꯆꯦꯜꯂꯛꯄꯁꯤꯗꯗꯤ ꯂꯩꯅꯥ ꯃꯥꯗꯤ ꯉꯥꯒ ꯌꯥꯏꯕꯒꯤ ꯃꯅꯝꯁꯤꯗ ꯍꯧꯗꯣꯡ ꯑꯣꯏꯔꯕꯣꯏ ꯈꯟ, ꯀꯔꯤꯁꯨ ꯈꯟꯗ ꯑꯗꯨꯃꯛ ꯉꯥꯗꯨ ꯃꯨꯟꯅꯕ ꯌꯥꯏꯗꯨꯅ ꯂꯩꯊꯣꯛꯏ꯫ ꯆꯦꯟꯕꯒꯤ ꯃꯈꯣꯜꯗꯨꯁꯨ ꯀꯟꯕ ꯑꯁꯨꯝ ꯑꯁꯨꯝ ꯍꯦꯜꯂꯛꯂꯤ꯫ ꯀꯔꯤꯅꯣ ꯈꯪꯗꯕ ꯈꯣꯟꯖꯦꯜ ꯑꯃꯅꯁꯨ ꯉꯔꯪ ꯉꯔꯪ ꯉꯪꯕ ꯍꯧꯔꯛꯏ꯫ ꯊꯣꯛꯂꯤꯕ ꯇꯧꯔꯤꯕ ꯃꯈꯣꯜꯁꯤꯡꯗꯨ ꯂꯩꯅꯥ ꯇꯥꯕ ꯍꯩꯅꯔꯛꯇ꯭ꯔꯤ꯫ ꯑꯗꯨꯅ ꯍꯟꯗꯛꯇꯤ ꯈꯣꯟꯖꯦꯜ ꯈꯔ ꯀꯜꯂꯞꯅ ꯍꯧꯗꯣꯡ ꯇꯥꯟꯕꯒꯤ ꯃꯑꯣꯡꯗ ꯂꯥꯎꯔꯛꯏ, ꯈꯨꯕꯥꯛꯁꯨ ꯈꯨꯗꯨꯅ, "ꯍꯩ! ꯍꯩ! ꯁꯨ! ꯁꯨ! ꯆꯠꯂꯨꯅꯦ!" ꯑꯁꯨꯝꯅ ꯂꯩꯅꯥꯅ ꯂꯥꯎꯔꯛꯄꯗꯒꯤ ꯇꯥꯔꯝꯕ ꯈꯣꯟꯖꯦꯜꯁꯤꯡꯗꯣ ꯆꯞ ꯂꯦꯞꯈ꯭ꯔꯦ꯫ ꯂꯩꯅꯥ ꯋꯥꯏ ꯁꯪꯕꯒꯤ ꯁꯣꯔ ꯍꯣꯟꯗꯣꯛꯄꯗ ꯉꯥꯏꯔꯤ꯫ ꯍꯟꯗꯛꯃꯨꯛꯇꯤ ꯑꯉꯥꯡ ꯑꯃꯅ ꯈꯤ ꯈꯤ ꯅꯣꯛꯄꯒꯤ ꯈꯣꯟꯖꯦꯜꯒ ꯂꯣꯏꯅꯅ ꯌꯨꯝꯊꯛꯇꯨꯗ ꯇꯨꯡ ꯇꯨꯡ ꯆꯦꯜꯂꯤ꯫ ꯂꯩꯅꯥ ꯃꯁꯥꯗꯨ ꯁ꯭ꯋꯥꯏ ꯂꯥꯎꯏ ꯅꯣꯛꯄꯒꯤ ꯈꯣꯟꯖꯦꯜꯗꯨ ꯇꯥꯕꯗ꯫ ꯃꯁꯥꯗꯨ ꯇꯧꯐꯝ ꯈꯪꯗ ꯆꯥꯛꯂꯤꯕ ꯃꯩꯗꯨꯗ ꯃꯨꯟꯅ ꯌꯦꯡ, ꯑꯀꯤꯕ ꯐꯥꯎꯔꯛꯂꯤꯕ ꯃꯁꯥꯗꯨ ꯐꯥꯊꯅꯕ ꯍꯣꯠꯅꯩ꯫ ꯅꯣꯛꯂꯝꯕ ꯈꯣꯟꯖꯦꯜꯗꯨ ꯆꯞ ꯑꯃꯨꯛ ꯂꯦꯞ꯫ ꯂꯩꯅꯥꯅ ꯐꯝꯗꯨꯅ ꯉꯥ ꯌꯥꯏꯔꯤꯕꯗꯨꯒꯤ ꯃꯄꯥ ꯆꯞ ꯆꯥꯅ ꯌꯥꯝꯅ ꯅꯨꯡꯁꯤꯕ ꯑꯉꯥꯡ ꯑꯃꯒꯤ ꯈꯣꯟꯖꯦꯜꯗ ꯀꯞꯂꯤ ꯀꯞꯂꯤ ꯏꯁꯩ ꯁꯛꯂꯛꯏ꯫ "ꯍꯥ ꯄꯂꯦꯝ, ꯄꯂꯦꯝ ꯏꯃꯥ ꯄꯣꯛꯄꯤ, ꯅꯪꯕꯨ ꯀꯩꯗ ꯂꯩꯕꯒꯦ? ꯄꯂꯦꯝ, ꯅꯪꯅ ꯑꯩꯕꯨ ꯃꯐꯝꯁꯤꯗ ꯏꯗꯣꯝ ꯊꯝꯕꯤꯔꯝ ꯆꯠꯂꯤꯕ ꯀꯔꯤꯒꯤꯅꯣ? ꯅꯪ ꯌꯥꯎꯗ꯭ꯔꯕ ꯅꯆꯥꯒꯤ ꯄꯨꯟꯁꯤꯗꯤ ꯄꯨ ꯄꯥꯡ ꯁꯨꯗ꯭ꯔꯕ ꯅꯆꯥ ꯍꯥꯏꯕꯗꯨ ꯑꯣꯏꯔꯦꯅꯦ ꯄꯂꯦꯝ꯫ ꯍꯣ ꯄꯂꯦꯝ, ꯅꯪꯕꯨ ꯑꯃꯨꯛꯇ ꯍꯜꯂꯛꯈꯣ꯫" ꯊꯤꯟꯊꯥꯅ ꯑꯣꯏꯅ ꯀꯞꯂꯤ ꯄꯂꯦꯝ ꯃꯃꯥꯕꯨ ꯀꯧꯗꯨꯅ꯫ ꯂꯩꯅꯥ ꯃꯥꯒꯤ ꯋꯥꯈꯜꯗꯤ ꯆꯣꯏꯊꯣꯛꯈ꯭ꯔꯦ꯫ ꯑꯁꯨꯛ ꯅꯨꯡꯁꯤꯕ ꯑꯉꯥꯡꯁꯤꯒꯤ ꯈꯣꯟꯖꯦꯜꯅ ꯃꯃꯥꯕꯨ ꯀꯧꯗꯨꯅ ꯀꯞꯂꯤꯕꯁꯤ ꯇꯥꯔꯒ ꯃꯊꯃꯣꯏꯗ ꯃꯤꯅꯨꯡꯁꯤ ꯈꯪꯐꯥꯎ ꯐꯥꯎꯔꯛꯂꯤ꯫ ꯉꯥꯏꯍꯥꯛꯇꯨꯗ ꯃꯥ ꯋꯥꯈꯜ ꯈꯟꯊꯗ ꯃꯄꯥꯜ ꯊꯣꯛꯇꯨꯅ ꯑꯉꯥꯡꯗꯨꯕꯨ ꯊꯦꯝꯖꯤꯟꯕꯤꯒꯦ ꯍꯥꯏꯕ ꯋꯥꯈꯜꯁꯤꯗ ꯆꯞ ꯌꯨꯡꯅ ꯂꯦꯞꯄꯤ꯫ ꯃꯥꯁꯨ ꯃꯃꯥ ꯀꯥꯏꯅꯈꯤꯕꯒꯤ ꯃꯩꯆꯥꯛꯇꯨ ꯈꯪꯕꯒꯤ ꯑꯉꯥꯡꯁꯤꯅ ꯃꯃꯥꯕꯨ ꯀꯧ ꯀꯞꯂꯤꯕꯁꯤ ꯇꯥꯔꯒ ꯀꯅꯥꯅꯣ ꯀꯔꯤꯅꯣ ꯈꯪꯗ꯭ꯔꯤꯉꯩ ꯃꯍꯥꯛ ꯃꯤꯅꯨꯡꯁꯤ ꯍꯥꯟꯅ ꯄꯣꯛꯈꯤꯕꯅ ꯍꯥꯟꯈ꯭ꯔꯦ꯫ ꯂꯩꯔꯪꯗ ꯂꯩꯔꯤꯕ ꯌꯥꯡꯈꯔꯥꯏ ꯑꯗꯨ ꯇꯞꯅ ꯂꯧꯊ ꯃꯈꯥꯗ ꯊꯝꯂꯝ ꯆꯥꯛꯈꯨꯝꯗꯒꯤ ꯇꯞꯅ ꯊꯣꯛꯄ ꯍꯧꯏ꯫ ꯃꯥꯅ ꯆꯠꯄ ꯍꯧꯕꯒ ꯈꯣꯟꯖꯦꯜꯗꯨꯁꯨ ꯃꯥꯒꯤ ꯇꯨꯡ ꯏꯟꯅꯔꯛꯄꯒꯨꯝ ꯇꯧꯏ꯫ ꯃꯌꯥꯏ ꯀꯥꯗ ꯊꯥꯜꯂꯤꯕ ꯂꯥꯔꯇꯦꯟꯗꯨ ꯇꯥꯞ ꯄꯥꯏꯈꯠꯇꯨꯅ ꯃꯃꯥꯡ ꯊꯣꯡ ꯑꯗꯨ ꯍꯥꯡꯗꯣꯛꯇꯨꯅ ꯁꯨꯃꯥꯡꯗꯨꯗ ꯇꯞꯅ ꯀꯨꯝꯊꯔꯛꯏ꯫ ꯂꯥꯔꯇꯦꯟꯒꯤ ꯃꯩꯔꯤ ꯑꯗꯨ ꯂꯩꯈꯠꯂꯒ ꯈꯔ ꯋꯥꯡꯅ ꯊꯥꯡꯀꯠ ꯌꯨꯝꯊꯛ ꯑꯗꯨꯗ ꯃꯨꯟꯅ ꯌꯦꯡꯂꯛꯄꯅꯤ꯫ ꯑꯗꯨꯕꯨ ꯃꯤꯠꯐꯝ ꯍꯣꯡꯕ ꯉꯝꯗ ꯑꯗꯨꯃꯛ ꯃꯨꯟꯅ ꯌꯦꯡꯗꯨꯅ ꯂꯩꯈ꯭ꯔꯦ꯫ ꯑꯉꯥꯡ ꯅꯨꯄꯤ ꯃꯆꯥ ꯃꯁꯛ ꯌꯥꯝꯅ ꯅꯨꯡꯁꯤꯕ ꯑꯃꯅ ꯃꯉꯛ ꯆꯦꯞꯊ ꯃꯥꯕꯨ ꯃꯨꯟꯅ ꯌꯦꯡꯗꯨꯅ ꯂꯩꯔꯝꯃꯤ꯫ ꯂꯩꯅꯥ ꯑꯉꯥꯡꯗꯨꯒꯤ ꯃꯁꯛꯇꯨ ꯎꯔꯨꯕꯗꯒꯤ ꯍꯦꯟꯅ ꯅꯨꯡꯁꯤꯕ ꯄꯣꯛꯈ꯭ꯔꯦ꯫ ꯋꯥꯈꯜ ꯏꯈꯟ ꯈꯟꯊꯗ ꯈꯣꯟꯖꯦꯜꯗꯨ ꯌꯥꯝꯅ ꯅꯨꯡꯁꯤꯕ ꯑꯉꯥꯡꯗꯨꯗ ꯀꯧꯔꯛꯏ, "ꯑꯕꯦꯝꯃ!" ꯑꯉꯥꯡꯗꯨ ꯃꯃꯤꯠ ꯇꯔꯥꯎ ꯇꯔꯥꯎ ꯄꯥꯡꯂꯒ ꯂꯩꯅꯥꯗ ꯌꯦꯡꯉꯛꯏ, ꯈꯨꯝꯕꯗꯤ ꯈꯨꯝꯂꯛꯇꯦ꯫ ꯑꯃꯨꯛꯁꯨ ꯂꯩꯅꯥꯅ, "ꯑꯕꯦꯝꯃ, ꯃꯈꯥꯗ ꯀꯨꯝꯂꯛꯑꯣ꯫ ꯏꯪꯗ꯭ꯔꯣ ꯅꯪꯅ ꯑꯗꯨꯗ ꯂꯩꯔꯤꯗꯨꯕꯣ? ꯏꯃꯨꯡꯗ ꯆꯪꯁꯦ, ꯀꯨꯝꯊꯔꯛꯑꯣ꯫" ꯑꯉꯥꯡꯗꯨ ꯀꯦꯁꯤꯟꯅꯗꯨꯅ ꯍꯥꯏꯔꯛꯏ, "ꯑꯗꯨꯗꯤ ꯅꯪ ꯑꯩ ꯄꯝꯕꯤꯒꯗ꯭ꯔꯥ?" ꯂꯩꯅꯥ ꯅꯣꯛꯐꯦ ꯇꯧꯅ ꯈꯨꯝꯃꯤ, "ꯎꯝ, ꯄꯝꯒꯦ꯫ ꯏꯆꯦꯅ ꯅꯪꯕꯨ ꯄꯝꯒꯦ꯫ ꯅꯪꯕꯨ ꯀꯗꯥꯏꯗꯒꯤꯅꯣ? ꯅꯃꯤꯡꯅ ꯀꯔꯤ ꯀꯧꯕꯒꯦ?" ꯑꯉꯥꯡꯗꯨꯁꯨ ꯅꯣꯛꯐꯦ ꯇꯧꯅ ꯈꯨꯝꯃꯛꯏ, "ꯑꯗꯨꯕꯨꯔꯣ? ꯆꯦꯡꯂꯩ꯫ ꯑꯩꯒꯤ ꯃꯤꯡ ꯆꯦꯡꯂꯩ ꯀꯧꯏ꯫ ꯐꯖꯗ꯭ꯔꯥ ꯑꯩꯒꯤ ꯃꯤꯡꯁꯦ?" ꯂꯩꯅꯥꯅ, "ꯎꯝ, ꯐꯖꯩ꯫" ꯑꯉꯥꯡꯗꯨꯅ, "ꯑꯗꯨꯗꯤ ꯑꯩ ꯀꯨꯝꯊꯔꯛꯂꯒꯦ꯫ ꯅꯪ ꯑꯩꯕꯨ ꯑꯣꯛꯎꯀꯣ꯫" ꯂꯩꯅꯥ ꯄꯥꯈꯠꯅ, "ꯉꯥꯏꯈꯣ, ꯏꯆꯦ ꯀꯩꯔꯥꯛ ꯊꯤꯔꯛꯈꯤꯒꯦ꯫ ꯌꯨꯝꯊꯛꯇꯨꯗꯒꯤ ꯆꯣꯡꯊꯔꯛꯂꯗꯤ ꯁꯣꯛꯄ ꯇꯥꯔꯦ꯫" ꯑꯉꯥꯡꯗꯨ ꯆꯤꯊ ꯆꯤꯊꯗꯨꯅ ꯅꯣꯛꯂꯒ ꯈꯨꯝꯃꯛꯏ, "ꯍꯥ ꯍꯥ ꯍꯥ, ꯑꯣ, ꯁꯣꯛꯂꯁꯨ ꯑꯩꯗꯤ ꯀꯩꯁꯨ ꯇꯧꯔꯣꯏꯌꯦ꯫ ꯑꯩ ꯆꯣꯡꯊꯔꯛꯂꯗꯧꯅꯤ, ꯑꯣꯛꯆꯧꯀꯣ꯫" ꯁꯤ ꯍꯥꯏ ꯑꯉꯥꯡꯗꯨ ꯑꯃꯨꯛꯀ ꯍꯦꯟꯅ ꯅꯣꯛꯈ꯭ꯔꯦ꯫ ꯂꯩꯅꯥ ꯉꯛꯁꯥꯟꯅꯅ ꯑꯉꯥꯡꯗꯨꯗ ꯌꯦꯡꯗꯨꯅ ꯂꯩ꯫ ꯑꯗꯨꯕꯨ ꯈꯪꯍꯧꯗꯦ, ꯃꯤꯠꯀꯨꯞꯇ ꯑꯉꯥꯡꯒꯤ ꯁꯛꯇꯝꯗ ꯂꯩꯔꯝꯕꯗꯒꯤ ꯑꯀꯤꯕ ꯐꯪꯂꯕ ꯀꯥ ꯍꯦꯟꯅ ꯑꯀꯤꯕ ꯑꯃꯒꯤ ꯁꯛꯂꯣꯟꯗ ꯅꯨꯄꯤ ꯑꯃꯒꯤ ꯁꯛꯇꯝ ꯑꯣꯟꯊꯣꯔꯛꯇꯨꯅ ꯂꯩꯅꯥ ꯇꯝꯅ ꯈꯪꯁꯣꯡ ꯁꯣꯡꯊꯔꯛꯏ꯫ ꯂꯩꯅꯥ ꯀꯤꯅ ꯄꯥꯈꯠꯅ ꯃꯃꯤꯠ ꯁꯦꯡꯅ ꯎꯏꯁꯟ ꯈꯪꯂꯥꯎ ꯀꯟꯅ ꯂꯥꯎꯔꯛꯏ, "ꯏꯃꯥ!" ꯑꯗꯨꯕꯨ ꯁꯛꯇꯝꯗꯨ ꯂꯩꯅꯥꯒꯤ ꯃꯅꯥꯛ ꯌꯧꯔꯝꯗꯥꯏ ꯈꯪꯃꯥꯡ ꯃꯥꯡꯈ꯭ꯔꯦ꯫ ꯂꯩꯅꯥ ꯃꯥꯗꯤ ꯃꯁꯥꯗꯨ ꯄꯥꯈꯠꯈꯤꯕꯅ ꯃꯃꯤꯠ ꯎꯏꯁꯟ ꯑꯗꯨꯃꯛ ꯀꯟꯅ ꯀꯟꯅ ꯂꯥꯎꯔꯤ, "ꯏꯃꯥ! ꯍꯣ ꯏꯃꯥ! ꯑꯩꯕꯨ ꯑꯃꯨꯛꯇ ꯀꯟꯕꯤꯌꯣ!" ꯀꯞꯁꯨ ꯀꯞꯂꯤ꯫ ꯂꯩꯅꯥ ꯃꯈꯥꯗ ꯐꯝꯊ ꯃꯃꯤꯠ ꯆꯦꯖꯦꯠ ꯎꯏꯁꯟ ꯀꯞꯂꯒ ꯂꯩꯔꯤ꯫ ꯃꯈꯨꯠꯅ ꯄꯥꯏꯔꯝꯕ ꯂꯥꯔꯇꯦꯟ ꯊꯥꯎꯃꯩꯗꯨꯁꯨ ꯃꯈꯥꯗ ꯇꯥꯗꯨꯅ ꯊꯥꯎꯒ ꯂꯣꯏꯅꯃꯛ ꯍꯩꯗꯣꯛꯇꯨꯅ ꯃꯩ ꯆꯥꯛꯇꯨꯅ ꯂꯩꯔꯤ꯫ ꯑꯗꯨꯕꯨ ꯀꯔꯣꯝꯗꯒꯤꯅꯣ ꯊꯣꯏꯕ ꯃꯆꯦꯒꯤ ꯅꯥꯛꯇ ꯈꯪꯆꯦꯟ ꯆꯦꯟꯁꯤꯜꯂꯛꯇꯨꯅ ꯀꯞꯂꯤꯕꯤ ꯃꯆꯦꯕꯨ ꯀꯣꯟꯁꯤꯟꯕꯤꯗꯨꯅ ꯍꯥꯏꯔꯛꯏ, "ꯀꯩꯗꯧꯔꯒꯦ ꯏꯆꯦ? ꯀꯞꯄ ꯇꯣꯛꯑꯣ, ꯑꯩ ꯂꯥꯛꯂꯁꯤꯗꯤ꯫ ꯀꯅꯥꯅ ꯏꯆꯦꯗ ꯀꯩꯗꯧꯔꯝꯃꯤꯅꯣ?" ꯁꯤ ꯍꯥꯏꯗꯨꯅ ꯊꯣꯏꯕ ꯃꯆꯦ ꯀꯣꯜꯂꯝꯕꯗꯨ ꯊꯥꯗꯣꯛꯂꯒ ꯑꯀꯣꯏꯕꯗꯨ ꯀꯣꯏꯆꯠ ꯆꯠꯇꯨꯅ ꯀꯅꯥ ꯂꯩ ꯍꯥꯏꯗꯨꯅ ꯌꯦꯡꯂꯤ꯫ ꯂꯩꯅꯥꯁꯨ ꯐꯝꯗꯨꯅ ꯂꯩꯔꯝꯕꯗꯒꯤ ꯃꯁꯥꯗꯨ ꯊꯧꯅꯥ ꯄꯨꯝꯕ ꯈꯣꯝꯖꯤꯟ ꯐꯨꯛ ꯍꯧꯒꯠꯂꯒ ꯃꯧꯄꯥꯒꯤ ꯈꯨꯗꯥꯡꯗꯨ ꯄꯥꯏ ꯏꯃꯨꯡ ꯇꯝꯅ ꯆꯪꯁꯤꯜꯂꯛꯏ꯫ ꯂꯩꯅꯥ ꯏꯃꯨꯡꯒꯤ ꯊꯣꯡꯖꯤꯜ ꯑꯗꯣꯝꯗ ꯃꯈꯣꯡꯗꯨ ꯀꯥꯟꯁꯤꯟꯈ꯭ꯔꯦ꯫ ꯑꯗꯨꯕꯨ ꯃꯥꯅ ꯆꯤꯡꯗꯨꯅ ꯄꯨꯔꯛꯂꯤꯕ ꯃꯧꯄꯥ ꯑꯗꯨꯗꯤ ꯆꯠꯄ ꯈꯪꯂꯦꯞ ꯂꯦꯞꯈ꯭ꯔꯦ꯫ ꯂꯩꯅꯥ ꯃꯧꯄꯥꯅ ꯂꯦꯞꯇꯨꯅ ꯂꯩꯈꯤꯕꯗꯨꯗ ꯀꯔꯤ ꯇꯧꯕ ꯌꯥꯎꯔꯒꯦ ꯈꯟ ꯃꯃꯥꯏꯗꯨ ꯑꯣꯟꯊꯣꯛꯇꯨꯅ ꯌꯦꯡꯂꯛꯏ꯫ ꯊꯣꯏꯕ ꯃꯃꯥꯏ ꯄꯨꯂꯞ ꯂꯨꯛꯊꯗꯨꯅ ꯂꯩ꯫ ꯑꯗꯨꯕꯨ ꯃꯤꯠꯀꯨꯞ ꯐꯥꯗꯦ꯫ ꯂꯨꯛꯊꯔꯝꯕ ꯃꯃꯥꯏꯗꯨ ꯐꯠ ꯅꯣꯟꯈꯠꯂꯛꯂꯒ ꯉꯁꯥꯏꯒꯤ ꯑꯉꯥꯡ ꯅꯨꯄꯤ ꯃꯆꯥꯗꯨꯒꯤ ꯈꯣꯟꯖꯦꯜꯗ ꯅꯣꯛꯃꯤ ꯅꯣꯛꯃꯤ ꯍꯥꯏꯔꯛꯏ, "ꯑꯩꯁꯨ ꯆꯪꯂꯛꯑꯣ ꯍꯥꯏꯔꯣ?" ꯂꯩꯅꯥ ꯉꯛꯅ, ꯌꯥꯝꯅ ꯉꯛꯅ ꯊꯣꯏꯕꯗ ꯌꯦꯡꯗꯨꯅ ꯂꯩ꯫ ꯍꯧꯖꯤꯛꯇ ꯊꯣꯏꯕꯒꯤ ꯁꯛꯇꯝꯗ ꯂꯩꯔꯝꯕꯗꯨ ꯊꯪꯅꯕ ꯃꯤꯠꯀꯨꯞꯇ ꯉꯁꯥꯏꯒꯤ ꯑꯀꯤꯕ ꯐꯪꯂꯕ ꯃꯃꯤꯠ ꯑꯅꯤꯁꯨ ꯌꯥꯎꯗ꯭ꯔꯕ ꯃꯅꯥꯇꯣꯟ ꯆꯥꯎꯕꯤ ꯃꯈꯖꯥꯏ ꯅꯥꯝꯃꯗꯨꯅ ꯏꯍꯣ ꯍꯣꯕꯤ ꯅꯨꯄꯤꯗꯨꯒꯤ ꯁꯛꯇꯝꯗꯨꯗ ꯑꯣꯟꯊꯣꯔꯛꯂꯤ꯫ ꯂꯩꯅꯥ ꯏꯈꯪ ꯈꯪꯅ ꯄꯥꯏꯔꯝꯕ ꯈꯨꯠ ꯑꯗꯨ ꯈꯪꯊꯥ ꯊꯥꯗꯣꯛꯏ꯫ ꯑꯗꯨꯒ ꯊꯣꯡꯗꯨ ꯀꯞꯅ ꯀꯞꯅ ꯈꯪꯊꯤꯡ ꯊꯤꯡꯖꯤꯜꯂꯤ꯫ ꯊꯣꯏꯕꯒꯤ ꯈꯣꯟꯖꯦꯜꯅ ꯊꯣꯡꯗꯨ ꯊꯤꯜꯂꯒ ꯍꯥꯏꯔꯛꯏ, "ꯏꯆꯦ, ꯀꯩꯅꯣ? ꯏꯆꯦ, ꯑꯩꯕꯨ ꯃꯄꯥꯜꯁꯤꯗ ꯇꯨꯝꯃꯨ ꯍꯥꯏꯕ꯭ꯔꯥ? ꯁꯦ, ꯊꯣꯡꯁꯦ ꯑꯃꯨꯛꯇ ꯍꯥꯡꯉꯨ꯫ ꯑꯩ ꯆꯪꯂꯛꯈꯤꯒꯦꯕ꯫ ꯁꯦ, ꯏꯆꯦ, ꯊꯣꯡꯁꯦ ꯍꯥꯡꯉꯨ꯫" ꯂꯥꯏꯅꯥ ꯊꯣꯡꯗꯨꯗ ꯃꯨꯟꯅ ꯌꯦꯡ, ꯃꯁꯥ ꯊꯛ ꯊꯛ ꯅꯤꯛꯄ ꯃꯈꯩ ꯇꯨꯔꯣꯏ ꯃꯥꯂꯣꯏ ꯀꯞꯂꯒ ꯃꯧꯄꯥꯒꯤ ꯀꯥ ꯇꯝꯅ ꯆꯦꯟꯁꯤꯜꯂꯛꯇꯨꯅ ꯀꯥꯡꯈꯜꯗꯨ ꯍꯥꯡꯗꯣꯛꯇꯨꯅ ꯌꯦꯡꯂꯛꯏ꯫ ꯊꯣꯏꯕꯗꯤ ꯇꯨꯝꯂꯝꯃꯤ꯫ ꯂꯥꯏꯅꯥ ꯃꯁꯥꯗꯨ ꯀꯤꯕ ꯍꯟꯗ꯭ꯔꯤ, ꯊꯛ ꯊꯛ ꯅꯤꯛꯂꯕ ꯃꯈꯨꯠ ꯑꯗꯨꯅ ꯃꯧꯄꯥꯒꯤ ꯃꯃꯥꯏꯗꯨꯗ ꯄꯣꯞ ꯄꯣꯞ ꯊꯥꯏ꯫ ꯑꯗꯨꯝꯅ ꯇꯧꯕꯗꯨꯗ ꯊꯣꯏꯕꯁꯨ ꯃꯤꯀꯞ ꯊꯣꯛꯂꯛꯂꯤ꯫ ꯃꯃꯤꯠ ꯄꯥꯡꯂꯛꯄꯗ ꯃꯆꯦ ꯂꯦꯞꯂꯒ ꯂꯩꯔꯝꯕꯗꯨꯗ ꯉꯛꯅ ꯍꯪꯉꯛꯏ, "ꯀꯩꯗꯧꯔꯒꯦ ꯏꯆꯦ?" ꯂꯥꯏꯅꯥ ꯀꯞꯂꯤ ꯀꯞꯂꯤ ꯅꯣꯛꯐꯦꯠ ꯇꯧꯅ ꯈꯨꯝꯃꯛꯏ, "ꯀꯩꯁꯨ ꯇꯧꯗꯦ꯫ ꯇꯨꯝꯃꯣ, ꯇꯨꯝꯃꯣ꯫ ꯁꯤ, ꯀꯩꯁꯨ ꯇꯧꯗꯦ꯫" ꯁꯤ ꯍꯥꯏ ꯃꯧꯄꯥꯒꯤ ꯐꯩꯖꯨꯞꯇꯣ ꯐꯖꯅ ꯁꯨꯞꯄꯤ꯫ ꯊꯣꯏꯕꯁꯨ ꯇꯨꯝꯅꯤꯡꯕꯒꯤ ꯃꯌꯥꯏꯅ ꯃꯈꯥ ꯇꯥꯅ ꯋꯥ ꯍꯪꯂꯛꯈꯤꯗ꯭ꯔꯤ, ꯑꯗꯨꯃꯛ ꯃꯃꯤꯠ ꯎꯏꯁꯟ ꯇꯨꯝꯈ꯭ꯔꯦ꯫ ꯂꯥꯏꯅꯥ ꯍꯧꯖꯤꯛꯁꯨ ꯃꯁꯥꯗꯨ ꯑꯀꯤꯕꯅ ꯅꯤꯛꯂꯤ꯫ ꯑꯍꯨꯝꯂꯛꯇꯤ ꯁꯨꯔꯦ ꯃꯥꯅ ꯑꯁꯨꯝꯅ ꯑꯀꯤꯕ ꯊꯧꯗꯣꯛꯁꯤꯡ ꯊꯦꯡꯅꯔꯤꯕꯁꯤ꯫ ꯇꯞꯂꯤ ꯇꯞꯂꯤ ꯃꯤꯄꯥꯏꯅ ꯃꯥꯒꯤ ꯀꯥꯗ ꯆꯪꯂꯛꯂꯒ ꯐꯃꯨꯡ ꯊꯥꯔꯤꯕꯗꯨꯗ ꯀꯥꯈꯠꯂꯒ ꯇꯨꯃꯤꯟ ꯐꯩꯖꯨꯞ ꯆꯤꯡꯈꯠꯂꯒ ꯀꯥꯆꯤꯜ ꯋꯥꯏꯗ ꯃꯁꯥꯗꯣ ꯇꯥꯁꯤꯟ ꯊꯣꯡ ꯑꯗꯣꯝꯗ ꯃꯨꯟꯅ ꯌꯦꯡ ꯀꯤꯅ ꯂꯩꯔꯤ꯫ ꯅꯍꯥꯟꯃꯨꯛꯈꯤ ꯑꯗꯨꯒꯨꯝ ꯉꯁꯤꯁꯨ ꯊꯣꯡꯅꯥꯎꯗꯨ ꯅꯝꯈꯥꯏꯔꯛꯀꯗ꯭ꯔꯥ ꯈꯟ ꯃꯤꯄꯥꯏꯅ ꯃꯍꯥꯛ ꯂꯩꯔꯤ꯫ ꯃꯃꯤꯠ ꯀꯛꯂꯥ ꯑꯃ ꯐꯥꯎꯕ ꯎꯏꯁꯤꯟꯕ ꯉꯝꯗ꯫ ꯑꯗꯨꯕꯨ ꯀꯔꯤꯁꯨ ꯇꯧꯔꯛꯈꯤꯗ꯭ꯔꯤ, ꯆꯦꯛꯃꯨ ꯀꯔꯤꯁꯨ ꯍꯥꯏꯔꯛꯈꯤꯗ꯭ꯔꯤ꯫ ꯐꯅ ꯀꯨꯏꯅ ꯀꯔꯤ ꯑꯃꯨꯛ ꯇꯧꯔꯛꯄ ꯈꯟ ꯇꯨꯝꯗ ꯂꯩꯔꯝꯕꯅꯤ꯫ ꯉꯝꯂꯛꯇ꯭ꯔꯕ ꯃꯥꯜꯂꯤ, ꯏꯁꯤꯁꯤꯅ ꯇꯨꯝꯊꯈ꯭ꯔꯦ꯫ ꯅꯨꯡꯉꯥꯏꯅ ꯇꯨꯝꯂꯤ ꯂꯩꯅꯥ ꯃꯁꯥꯗꯨ ꯑꯗꯨꯃꯛ ꯇꯥꯁꯤꯟ꯫ ꯁꯤꯡꯂꯩꯒꯤ ꯊꯋꯥꯏꯗꯨ ꯎꯆꯦꯛ ꯑꯣꯟ ꯑꯇꯤꯌꯥꯒꯤ ꯑꯃꯝꯕ ꯃꯔꯛꯇ ꯀꯣꯏꯄꯥꯏ ꯄꯥꯏꯗꯨꯅ ꯃꯈꯣꯜ ꯊꯣꯛꯅ ꯅꯣꯛꯂꯒ ꯂꯩꯔꯤ꯫ ꯁꯨꯝꯅꯁꯨ ꯍꯥꯏꯔꯤ, "ꯐꯅ ꯑꯗꯨꯝ ꯅꯨꯡꯉꯥꯏꯔꯤꯌꯦ, ꯈꯔꯒ ꯁꯨꯝ ꯂꯛꯅꯈꯤꯒꯦ꯫ ꯃꯇꯧꯗꯣ, ꯃꯥꯅ ꯀꯤꯕꯒꯤ ꯃꯇꯧꯗꯣ ꯎꯔꯦ ꯍꯥꯏꯔꯒ ꯑꯩꯒꯤ ꯄꯥꯡꯒꯜ ꯁꯛꯇꯤꯁꯦ ꯍꯦꯟꯒꯠꯄꯒꯨꯝ ꯇꯧꯏ꯫ ꯃꯁꯤꯒꯤ ꯅꯨꯄꯤꯁꯦ ꯑꯔꯥꯏꯕꯗꯤ ꯃꯥꯟꯗꯦ꯫ ꯃꯉꯣꯟꯗ ꯀꯔꯤꯒꯨꯝꯕ ꯏꯇꯣꯞ ꯇꯣꯞꯄ ꯒꯨꯟ ꯑꯃꯗꯤ ꯌꯥꯎꯕ ꯃꯥꯜꯂꯤ꯫ ꯑꯗꯨꯒꯤ ꯑꯣꯏꯔꯝꯒꯅꯤ ꯈꯝꯕꯅ ꯃꯥꯕꯨ ꯍꯤꯡꯅ ꯐꯥꯗꯨꯅ ꯄꯨꯔꯛꯎ ꯍꯥꯏꯔꯤꯕ꯫ ꯑꯗꯨꯕꯨ ꯑꯩꯁꯨ ꯈꯪꯗꯣꯛꯀꯅꯤ꯫ ꯅꯨꯄꯤ ꯃꯆꯥ ꯑꯁꯤꯗ ꯀꯔꯤ ꯌꯥꯎꯕꯅꯣ ꯍꯥꯏꯕꯗꯣ ꯈꯪꯗꯣꯛꯇꯅ ꯇꯣꯛꯂꯣꯏ꯫" ꯑꯁꯨꯝꯅ ꯑꯍꯤꯡ ꯑꯗꯨꯃꯁꯨ ꯍꯧꯈ꯭ꯔꯦ꯫ ꯃꯊꯪꯒꯤ ꯅꯣꯡꯉꯥꯜꯂꯛꯄꯗ ꯉꯁꯤꯗꯤ ꯂꯩꯅꯥ ꯃꯃꯥꯗ ꯉꯔꯥꯡꯒꯤ ꯊꯧꯗꯣꯛ ꯄꯨꯝꯕ ꯇꯝꯂꯒꯦ ꯈꯟ, ꯋꯥꯐꯝꯁꯤ ꯍꯥꯏꯗꯕ ꯁꯨꯡꯌꯥ ꯌꯥꯗꯦ ꯈꯟ, ꯑꯦꯟꯁꯥꯡ ꯁꯦꯝꯂꯤꯕꯤ ꯃꯃꯥꯒꯤ ꯃꯅꯥꯛꯇ ꯆꯪꯁꯤꯟ ꯇꯞꯅ ꯀꯧꯔꯛꯏ꯫ "ꯏꯃꯥ!" ꯍꯦꯟꯕꯤ ꯑꯦꯟꯁꯥꯡ ꯁꯦꯝꯂꯝꯕꯗꯒꯤ ꯅꯣꯛꯐꯦꯠ ꯇꯧꯅ ꯅꯨꯡꯁꯤꯅ ꯈꯨꯝꯃꯤ꯫ "ꯀꯔꯤ ꯍꯥꯏꯒꯦ? ꯏꯆꯥꯕꯨ ꯊꯕꯛ ꯆꯠꯂꯒꯦ ꯍꯥꯏꯔꯤꯕ꯭ꯔꯣ?" ꯂꯩꯅꯥ ꯇꯞꯅ ꯍꯦꯟꯕꯤꯒꯤ ꯅꯥꯛ ꯈꯖꯤꯛ ꯅꯛꯅ ꯅꯤꯡꯈꯥꯡ ꯐꯝꯊꯗꯨꯅ ꯈꯨꯝꯃꯛꯏ꯫ "ꯊꯕꯛ ꯆꯠꯇꯣꯏꯅꯤ꯫ ꯑꯗꯨꯗ ꯏꯃꯥꯗ ꯀꯩꯅꯣꯝꯃ ꯁꯨꯝ꯫" ꯍꯦꯟꯕꯤ ꯃꯥꯁꯨ ꯇꯥꯟꯖꯥꯁꯤ ꯃꯥꯡꯍꯜꯂꯔꯣꯏ ꯈꯟ ꯉꯥꯡꯂꯤꯕꯗꯨꯒ ꯊꯣꯏꯅ ꯇꯥꯁꯤꯟꯅꯗ ꯃꯥꯒꯤ ꯊꯣꯛꯄ ꯋꯥ ꯍꯥꯏꯔꯛꯏ꯫ "ꯊꯕꯛ ꯂꯥꯏꯔꯤ, ꯏꯃꯥ ꯅꯉꯣꯟꯗ ꯋꯥꯐꯝ ꯑꯃꯠꯇ ꯍꯧꯗꯣꯛꯀꯦ꯫ ꯀꯨꯏꯔꯦ ꯏꯃꯥꯅ ꯅꯉꯣꯟꯗ ꯋꯥꯐꯝꯁꯤ ꯍꯧꯗꯣꯛꯀꯦ ꯈꯜꯂꯛꯂꯤꯕꯁꯦ꯫" ꯂꯩꯅꯥ ꯃꯥꯅ ꯇꯝꯒꯦ ꯈꯜꯂꯝꯕ ꯄꯥꯎꯗꯨ ꯉꯥꯏꯍꯥꯛ ꯊꯩꯗꯣꯛꯅ ꯊꯝꯂꯒ ꯃꯃꯥꯒꯤ ꯋꯥꯗꯨꯗ ꯀꯔꯤꯁꯨ ꯈꯟꯗꯅ ꯈꯨꯝꯃꯛꯏ꯫ "ꯀꯔꯤ ꯋꯥꯅꯣ ꯏꯃꯥ? ꯅꯆꯥꯗ ꯍꯥꯏꯒꯦ ꯈꯜꯂꯤꯕꯕꯣ? ꯍꯦꯛꯇ ꯍꯥꯏꯕꯤꯌꯨ꯫" ꯍꯦꯟꯕꯤ ꯅꯣꯛꯁꯤꯟꯅꯗꯨꯅ ꯂꯩꯅꯥꯒꯤ ꯁꯥꯡꯅ ꯊꯥꯗꯣꯛꯂꯤꯕ ꯃꯁꯝ ꯑꯗꯨꯗ ꯃꯈꯨꯠꯅ ꯅꯥꯟꯊꯕꯤꯗꯨꯅ ꯅꯨꯡꯁꯤꯅ ꯍꯥꯏꯔꯛꯏ꯫ "ꯌꯦꯡꯉꯣ ꯍꯩ ꯊꯣꯏꯕꯤꯌꯥ, ꯅꯪꯁꯨ ꯍꯧꯖꯤꯛꯇꯤ ꯃꯄꯨꯡ ꯃꯔꯩ ꯐꯥꯕ ꯍꯥꯏꯕꯗꯣ ꯑꯣꯏꯔꯦ꯫ ꯏꯃꯥꯅ ꯅꯣꯡꯃ ꯅꯣꯡꯃꯒꯤ ꯁꯨꯝ ꯁꯨꯝ ꯁꯣꯟꯖꯤꯜꯂꯛꯏ꯫ ꯑꯗꯨꯅꯅꯦ, ꯏꯃꯥꯁꯦ ꯅꯪꯒꯤ ꯃꯐꯝ ꯆꯥꯕ ꯑꯃ ꯌꯦꯡꯂꯒ ꯅꯪꯕꯨ ꯊꯥꯖꯒꯦ ꯈꯜꯂꯤꯅꯦ꯫ ꯅꯪꯅ ꯑꯍꯜ ꯍꯥꯏꯕꯗꯣ ꯑꯣꯏꯔꯕꯅꯤꯅ ꯏꯃꯥꯅ ꯅꯪ ꯍꯥꯟꯅ ꯂꯨꯍꯣꯡꯊꯣꯛꯄꯤꯔꯒꯦ ꯈꯜꯂꯤ꯫" ꯂꯩꯅꯥ ꯉꯛꯅ ꯍꯦꯟꯕꯤꯗ ꯈꯪꯌꯦꯡ ꯌꯦꯡꯉꯛꯏ꯫ ꯍꯦꯟꯕꯤ ꯑꯃꯨꯛꯁꯨ ꯃꯈꯥ ꯇꯥꯔꯛꯏ꯫ "ꯅꯪꯒꯤ ꯈꯪꯅꯕ ꯂꯩꯇꯦ ꯍꯥꯏꯕꯁꯨ ꯏꯃꯥꯅ ꯈꯪꯏ꯫ ꯑꯗꯨꯅ ꯅꯪꯕꯨ ꯃꯃꯧ ꯑꯣꯏꯖꯒꯦ ꯍꯥꯏꯕꯗ ꯏꯃꯥꯅ ꯑꯌꯥꯕ ꯄꯤꯈ꯭ꯔꯦꯅꯦ꯫" ꯍꯟꯗꯛꯀꯤ ꯋꯥꯍꯩ ꯑꯗꯨꯃꯗꯤ ꯂꯩꯅꯥ ꯃꯄꯤ ꯏꯔꯥ ꯈꯪꯆꯦꯟ ꯆꯦꯟ ꯃꯃꯥꯗ ꯃꯨꯟꯅ ꯌꯦꯡꯉꯛꯏ꯫ ꯃꯥꯒꯤ ꯑꯄꯥꯝ ꯄꯥꯝꯗ ꯋꯥ ꯀꯔꯤꯁꯨ ꯍꯪꯕꯤꯔꯝꯗ ꯃꯃꯥꯅ ꯑꯌꯥꯕ ꯍꯦꯛꯇ ꯄꯤꯔꯝꯕꯁꯤꯗ ꯃꯃꯥꯗ ꯋꯥꯔꯧꯅ ꯌꯦꯡꯉꯛꯏ꯫ ꯃꯆꯥꯒꯤ ꯃꯤꯠꯌꯦꯡꯒꯤ ꯑꯥꯔꯊ ꯈꯪꯗ ꯍꯦꯟꯕꯤ ꯃꯥꯗꯤ ꯋꯥꯗꯨ ꯃꯈꯥ ꯑꯗꯨꯃꯛ ꯅꯣꯛꯃꯤ ꯅꯣꯛꯃꯤ ꯇꯥꯔꯛꯂꯤ꯫ "ꯑꯩꯈꯣꯏꯒꯤ ꯏꯃꯨꯡꯁꯦ ꯋꯥꯕꯁꯤꯗ ꯑꯩꯈꯣꯏꯒꯤ ꯑꯋꯥꯠ ꯑꯄꯥ ꯌꯦꯡꯁꯤꯟꯕꯤꯕ ꯉꯝꯒꯗꯕ ꯁꯦꯜ ꯄꯥꯏꯕ, ꯃꯔꯟ ꯃꯊꯨꯝ ꯌꯥꯝ ꯂꯩꯕ ꯃꯤꯅꯤ꯫ ꯑꯩꯅ ꯏꯆꯥꯒꯤꯗꯃꯛ ꯈꯜꯂꯤꯕꯁꯦ ꯅꯪ ꯌꯥꯎꯀꯣ, ꯏꯃꯥꯒꯤ ꯏꯕꯦꯝꯃ꯫ ꯇꯨꯡꯒꯤ ꯈꯜꯂꯨ, ꯅꯅꯥꯎ ꯑꯅꯤꯒꯤ ꯈꯜꯂꯨ꯫" ꯂꯩꯅꯥ ꯐꯝꯂꯝꯕꯗꯒꯤ ꯇꯞꯅ ꯍꯧꯒꯠ ꯁꯤꯃꯈꯛ ꯍꯥꯏꯔꯝꯃꯤ ꯌꯥꯝꯅ ꯋꯥꯔꯧꯅ꯫ "ꯑꯩꯗꯤ ꯑꯉꯥꯡ ꯌꯥꯝꯅ ꯑꯣꯏꯔꯤ, ꯌꯨꯝ ꯄꯥꯟꯕꯒꯤ ꯋꯥꯈꯜꯁꯨ ꯂꯩꯇ꯭ꯔꯤ꯫ ꯑꯗꯨꯅ ꯏꯃꯥ, ꯅꯆꯥꯕꯨ ꯋꯥꯔꯧꯕꯤꯅꯨ꯫ ꯏꯃꯥꯒꯤ ꯋꯥꯐꯝꯗꯣ ꯅꯆꯥ ꯌꯥꯕ ꯉꯝꯖꯔꯣꯏ꯫ ꯑꯗꯨꯒ ꯏꯃꯥ, ꯏꯅꯥꯎ ꯑꯅꯤꯒꯤꯗꯤ ꯑꯩ ꯂꯩꯔꯤ꯫ ꯑꯩꯅ ꯉꯝꯅꯕ ꯃꯈꯣꯏꯒꯤꯗꯃꯛ ꯍꯣꯠꯅꯒꯅꯤ꯫" ꯋꯥꯍꯩ ꯈꯔꯁꯤ ꯍꯥꯏꯔꯝ ꯃꯃꯥꯅ ꯋꯥ ꯉꯥꯡꯂꯛꯇ꯭ꯔꯤꯉꯩ ꯄ꯭ꯔꯞ ꯄ꯭ꯔꯞ ꯆꯥꯛꯈꯨꯝꯗꯨꯗꯒꯤ ꯊꯣꯛꯈ꯭ꯔꯤ꯫ ꯍꯦꯟꯕꯤ ꯃꯥꯗꯤ ꯃꯊꯥ ꯁꯥꯅ ꯁꯣꯜꯍꯧꯔꯤ꯫ "ꯀꯝꯗꯧꯅꯤ ꯁꯤꯗꯤ? ꯑꯩꯕꯨ ꯃꯅꯤꯆꯥꯗ ꯀꯩ ꯍꯥꯏꯅꯅꯣ ꯈꯨꯝꯗꯣꯏꯁꯤꯕꯣ? ꯑꯗꯨꯒ ꯏꯪꯈꯣꯜꯅ ꯀꯝꯗꯧꯕ? ꯉꯁꯤꯅꯤꯅꯦ ꯃꯅꯤꯆꯥꯅ ꯂꯩꯅꯥꯒꯤ ꯑꯌꯥꯕ ꯂꯧꯔꯛꯎ, ꯑꯗꯨꯒ ꯏꯪꯈꯣꯜꯗꯣ ꯑꯩꯒꯤ ꯃꯤꯡꯗ ꯄꯥꯟꯒꯦ ꯍꯥꯏꯔꯝꯕꯗꯣ꯫ ꯑꯁ, ꯁꯤꯗꯤ ꯀꯝꯗꯧꯅꯤ? ꯑꯔꯦꯝꯕꯗ ꯂꯣꯏꯅ ꯃꯥꯡꯕ ꯇꯥꯔꯦ꯫ ꯏꯁ, ꯀꯝꯗꯧꯅꯤ ꯁꯤꯗꯤ? ꯃꯅꯤꯆꯥꯟꯃꯛꯀꯤ ꯃꯇꯧꯅꯦ꯫" ꯍꯦꯟꯕꯤ ꯉꯥꯏꯍꯥꯛꯇꯤ ꯈꯟꯐꯝ ꯈꯪꯗ ꯑꯗꯨꯃꯛ ꯃꯊꯥ ꯁꯥꯅ ꯐꯝꯂꯒ ꯂꯩꯔꯤ꯫ ꯑꯗꯨꯕꯨ ꯃꯥꯁꯨ ꯍꯦꯟꯕꯤ ꯏꯪꯈꯣꯜ ꯁꯦꯜꯁꯤꯡꯗꯣ ꯄꯥꯝꯕꯅꯤꯅ ꯃꯥꯒꯤ ꯎꯄꯥꯏ ꯑꯃ ꯇꯧꯗꯨꯅ ꯃꯅꯤꯆꯥꯟꯕꯨ ꯊꯦꯝꯂꯒꯦ, ꯏꯪꯈꯣꯜꯗꯨ ꯃꯥꯒꯤ ꯑꯣꯏꯔꯒꯦ ꯍꯥꯏꯕ ꯋꯥꯈꯜꯁꯤꯗ ꯆꯞ ꯌꯨꯡꯅ ꯂꯦꯞꯈ꯭ꯔꯦ꯫